ꯊꯥꯒꯠꯆꯕꯒ ꯂꯣꯏꯅꯅ ꯉꯁꯤꯒꯤ ꯂꯦꯛꯆꯔ ꯁꯤꯔꯤꯖꯀꯤ ꯑꯅꯤꯁꯨꯕ ꯇꯥꯡꯀꯛ ꯑꯁꯤꯗ ꯃꯌꯥꯝꯕꯨ ꯇꯔꯥꯝꯅ ꯑꯣꯛꯆꯔꯤ꯫ ꯉꯁꯤ ꯑꯩꯈꯣꯏꯒꯤ ꯂꯦꯛꯆꯔ ꯁꯤꯔꯤꯖꯀꯤ ꯑꯅꯤꯁꯨꯕ ꯊꯧꯔꯝꯒꯤ ꯉꯁꯤꯒꯤ ꯅꯨꯃꯤꯠ ꯑꯁꯤꯗ ꯑꯩꯈꯣꯏꯒꯤ ꯏꯅꯥꯛꯇ ꯂꯩꯖꯔꯦ ꯕꯪꯒ꯭ꯂꯥꯗꯦꯁꯇ ꯃꯅꯤꯄꯨꯔꯤ ꯃꯨꯁꯂꯤꯝ ꯍꯥꯏꯕꯗꯤ ꯃꯤꯇꯩ ꯄꯥꯉꯜꯒꯤ ꯊꯣꯏꯗꯣꯛ ꯍꯦꯟꯗꯣꯛꯅ ꯃꯤꯡ ꯈꯪꯅꯔꯕ ꯑꯏꯕ ꯑꯃꯁꯨꯡ ꯀꯣꯂꯥꯝ ꯑꯏꯕ, ꯏꯇꯤꯍꯥꯁꯀꯤ ꯃꯥꯏꯀꯩꯗ ꯀꯨꯞꯅ ꯊꯤꯖꯤꯜꯂꯤꯕ ꯑꯣꯖꯥ ꯃꯣꯍꯝꯃꯗ ꯑꯕꯗꯨꯜ ꯁꯃꯥꯗ꯫ ꯑꯣꯖꯥꯕꯨ ꯈꯨꯔꯨꯝꯖꯔꯤ ꯑꯃꯁꯨꯡ ꯇꯔꯥꯝꯅ ꯑꯣꯛꯆꯔꯤ꯫ ꯑꯩꯅꯁꯨ ꯈꯨꯔꯨꯝꯖꯔꯤ꯫ ꯑꯃꯁꯨꯡ ꯑꯩꯈꯣꯏꯒꯤ ꯃꯅꯤꯄꯨꯔꯤ ꯃꯤꯔꯔꯒꯤ ꯑꯦꯗꯤꯇꯔ ꯏꯟ ꯆꯤꯐ ꯑꯃꯁꯨꯡ ꯄꯕ꯭ꯂꯤꯁꯔ ꯀꯣꯕꯤ ꯍꯥꯃꯨꯝ ꯄ꯭ꯔꯃꯣꯗ ꯑꯩꯈꯣꯏꯒ ꯂꯩꯖꯔꯦ꯫ ꯗꯥꯗꯥꯕꯨꯁꯨ ꯇꯔꯥꯝꯅ ꯑꯣꯛꯆꯔꯤ ꯉꯁꯤꯒꯤ ꯂꯦꯛꯆꯔ ꯁꯤꯔꯤꯖ ꯑꯁꯤꯒꯤ ꯊꯧꯔꯝ ꯑꯁꯤꯗ꯫ ꯃꯌꯥꯝꯒ ꯂꯣꯏꯅꯅ ꯑꯩ ꯉꯁꯤ ꯂꯩꯖꯔꯤ, ꯑꯩ ꯏꯁꯥꯃꯛ ꯁꯔꯝ ꯔꯤꯄꯣꯟ, ꯃꯅꯤꯄꯨꯔꯤ ꯃꯤꯔꯔꯒꯤ ꯃꯥꯏꯀꯩꯗꯒꯤ꯫ ꯉꯁꯤꯒꯤ ꯂꯦꯛꯆꯔ ꯁꯤꯔꯤꯖ ꯑꯩꯈꯣꯏꯅ ꯆꯠꯊꯔꯛꯄ ꯊꯧꯔꯝ ꯄꯔꯦꯡ ꯃꯇꯨꯡ ꯏꯟꯅ, ꯑꯗꯤ ꯉꯁꯤꯒꯤꯁꯤ ꯑꯅꯤꯁꯨꯕ ꯂꯦꯛꯆꯔ ꯁꯤꯔꯤꯖꯀꯤ ꯑꯅꯤꯁꯨꯕ ꯍꯥꯏꯕꯗꯤ ꯑꯔꯣꯏꯕ ꯇꯥꯡꯀꯛꯅꯤ꯫ ꯑꯣꯖꯥ ꯃꯣꯍꯝꯃꯗ ꯑꯕꯗꯨꯜ ꯁꯃꯥꯗꯅ ꯂꯦꯛꯆꯔ ꯁꯤꯔꯤꯖꯀꯤ ꯑꯍꯥꯟꯕ ꯇꯥꯡꯀꯛ ꯑꯗꯨꯗ ꯕꯪꯒ꯭ꯂꯥꯗꯦꯁ ꯃꯅꯤꯄꯨꯔꯤ ꯃꯤꯇꯩ ꯄꯥꯉꯜ ꯃꯅꯤꯄꯨꯔꯤ ꯃꯨꯁꯂꯤꯝꯒꯤ ꯍꯧꯔꯛꯐꯝ ꯑꯃꯁꯨꯡ ꯁꯦꯇꯜꯃꯦꯟꯠꯀꯤ ꯃꯇꯥꯡꯗ ꯀꯨꯞꯅ ꯑꯣꯖꯥꯒꯤ ꯂꯦꯛꯆꯔꯗ ꯑꯩꯈꯣꯏꯕꯨ ꯇꯥꯛꯄꯤꯈ꯭ꯔꯦ ꯑꯃꯁꯨꯡ ꯏꯇꯤꯍꯥꯁꯀꯤ ꯀꯔꯝꯕ ꯇꯥꯡꯀꯛꯇ ꯕꯪꯒ꯭ꯂꯥꯗꯦꯁꯇ ꯁꯦꯇꯜꯃꯦꯟꯠ ꯑꯣꯏꯈꯤꯕ, ꯃꯅꯨꯡ ꯃꯄꯥꯟꯁꯤ ꯀꯔꯤ ꯑꯣꯏꯕꯅꯣ ꯍꯥꯏꯕꯗꯣ ꯑꯣꯖꯥꯒꯤ ꯂꯦꯛꯆꯔ ꯑꯗꯨꯗ ꯀꯨꯞꯅ ꯅꯩꯅꯕꯤꯗꯨꯅ ꯁꯟꯗꯣꯛꯈ꯭ꯔꯦ꯫ ꯑꯗꯨꯒ ꯉꯁꯤꯅ ꯑꯅꯤꯁꯨꯕ ꯇꯥꯡꯀꯛ ꯑꯁꯤꯗ ꯕꯪꯒ꯭ꯂꯥꯗꯦꯁꯇ ꯃꯅꯤꯄꯨꯔꯤ, ꯕꯪꯒ꯭ꯂꯥꯗꯦꯁꯇ ꯃꯩꯇꯩ ꯄꯥꯉꯜꯒꯤ ꯍꯧꯖꯤꯛꯀꯤ ꯑꯣꯏꯔꯤꯕ ꯐꯤꯕꯝ, ꯃꯔꯨꯑꯣꯏꯅ ꯁꯦꯟ ꯊꯨꯝ, ꯄꯨꯟꯁꯤ ꯃꯍꯤꯡ, ꯂꯣꯟ, ꯁꯪꯁꯀ꯭ꯔꯤꯇꯤ, ꯙꯔꯃꯒꯤ ꯉꯁꯤ ꯑꯣꯏꯔꯤꯕ ꯐꯤꯕꯝ, ꯑꯥꯔꯊꯣ ꯁꯃꯥꯖꯤꯛ, ꯁꯣꯁꯤꯌꯣ ꯏꯀꯣꯅꯣꯃꯤ ꯑꯃꯁꯨꯡ ꯚꯥꯁꯥ, ꯁꯪꯁꯀ꯭ꯔꯤꯇꯤ, ꯂꯦꯡꯒ꯭ꯋꯦꯖ, ꯀꯜꯆꯔ, ꯍꯥꯏꯕꯗꯤ ꯕꯪꯒ꯭ꯂꯥꯗꯦꯁꯇ ꯂꯩꯔꯤꯕ ꯄꯥꯉꯜꯁꯤꯡꯒꯤ economy, social status, ethnic identity ꯑꯃꯁꯨꯡ ꯂꯣꯟ, ꯁꯥꯍꯤꯇ꯭ꯌ, ꯁꯪꯁꯀ꯭ꯔꯤꯇꯤꯅꯆꯤꯡꯕ ꯈꯔ ꯄꯔꯤꯡ ꯆꯨꯝꯅ ꯅꯩꯅꯕꯤꯒꯅꯤ ꯉꯁꯤꯒꯤ ꯂꯦꯛꯆꯔ ꯁꯤꯔꯤꯖꯀꯤ ꯑꯅꯤꯁꯨꯕ ꯇꯥꯡꯀꯛ ꯑꯁꯤ, ꯑꯅꯤꯁꯨꯕ ꯂꯦꯛꯆꯔ ꯁꯤꯔꯤꯖꯀꯤ ꯑꯅꯤꯁꯨꯕ ꯇꯥꯡꯀꯛ ꯑꯁꯤꯗ꯫ ꯑꯩ ꯍꯧꯖꯤꯛ ꯑꯣꯖꯥꯗ ꯂꯥꯛꯆꯔꯒꯦ꯫ ꯑꯗꯨꯑꯣꯏꯗꯤ ꯑꯣꯖꯥꯒꯤ ꯂꯦꯛꯆꯔꯁꯤ ꯑꯩꯈꯣꯏ ꯃꯌꯥꯝ ꯇꯥꯃꯤꯟꯅꯁꯤ꯫ ꯑꯃꯁꯨꯡ ꯂꯣꯏꯅꯅ ꯀꯔꯤꯒꯨꯝꯕ ꯑꯍꯥꯟꯕ ꯇꯥꯡꯀꯛꯇ ꯑꯣꯖꯥꯅ ꯀꯔꯤꯒꯨꯝꯕ ꯍꯥꯏꯅꯤꯡꯕ ꯂꯩꯔꯒꯗꯤ, ꯑꯗꯨꯒꯤ ꯁꯦꯇꯜꯃꯦꯟꯠꯀꯤ ꯃꯃꯥꯡꯗ ꯍꯥꯟꯅ ꯄꯤꯈꯤꯕ ꯑꯣꯖꯥꯒꯤ ꯂꯦꯛꯆꯔ ꯑꯗꯨꯒ ꯀꯩꯅꯣ ꯇꯧꯗꯅ ꯈꯤꯇꯪ ꯑꯣꯖꯥꯅ ꯑꯦꯗ ꯇꯧꯒꯗꯕ ꯂꯩꯕꯤꯔꯒꯗꯤ ꯑꯗꯨꯝ ꯍꯥꯏꯕꯤꯔꯛꯑꯣ ꯑꯣꯖꯥ꯫ ꯑꯗꯨꯑꯣꯏꯗꯤ ꯍꯧꯖꯔꯁꯤ ꯉꯁꯤꯒꯤ ꯂꯦꯛꯆꯔ ꯁꯤꯔꯤꯁꯀꯤ ꯑꯅꯤꯁꯨꯕ ꯇꯥꯡꯀꯛꯀꯤ ꯑꯅꯤꯁꯨꯕ ꯑꯃꯁꯨꯡ ꯑꯔꯣꯏꯕ ꯄꯔꯕ꯫ Thank you. Thank you, ꯑꯣꯖꯥ꯫ ꯉꯁꯤꯒꯤ ꯂꯦꯛꯆꯔ ꯁꯤꯔꯤꯁ ꯑꯁꯤꯒꯤ ꯁꯦꯀꯦꯟ ꯏꯄꯤꯁꯣꯗꯅꯤ꯫ ꯕꯪꯂꯥꯅ ꯍꯥꯏꯔꯒꯅ ꯗ꯭ꯕꯤꯇꯤꯌꯣ ꯄꯔꯕ꯫ ꯇꯥꯡꯀꯛ ꯑꯁꯤꯗ ꯑꯩꯍꯥꯛ ꯑꯍꯥꯟꯕꯗ ꯃꯅꯤꯄꯨꯔꯤ ꯃꯤꯔꯔꯒꯤ ꯃꯦꯅꯦꯖꯃꯦꯟꯠ ꯇꯤꯝꯕꯨ ꯍꯟꯅ ꯍꯟꯅ ꯊꯥꯒꯠꯆꯔꯤ꯫ ꯏꯄꯤꯁꯣꯗ ꯑꯁꯤ ꯌꯦꯡꯕꯤꯔꯤꯕ ꯈꯨꯟꯅꯥꯏ ꯃꯤꯄꯨꯝ ꯄꯨꯝꯅꯃꯛꯄꯨ ꯑꯩꯒꯤ ꯊꯃꯣꯏꯅꯨꯡꯗꯒꯤ ꯅꯨꯡꯁꯤꯕ ꯏꯀꯥꯏ ꯈꯨꯝꯅꯕꯒ ꯂꯣꯏꯅꯅ ꯁꯂꯥꯝ ꯊꯝꯖꯔꯤ꯫ ꯉꯁꯤꯒꯤ ꯏꯄꯤꯁꯣꯗ ꯑꯁꯤ, ꯅꯍꯤꯒꯤ ꯁꯕꯖꯦꯛ ꯑꯁꯤꯗ ꯂꯦꯛꯆꯔ ꯍꯧꯕꯒꯤ ꯃꯥꯡꯗ ꯅꯍꯥꯟꯒꯤ ꯃꯃꯥꯡꯒꯤ ꯏꯄꯤꯁꯣꯗꯀꯤ ꯈꯖꯤꯛꯇꯪ ꯁꯣꯏꯅꯈꯤꯕ, ꯍꯥꯏꯍꯧꯗꯕ ꯋꯥ ꯈꯔꯇꯪ ꯍꯥꯏꯔꯒ ꯅꯍꯤꯒꯤ ꯇꯥꯡꯀꯛ ꯑꯁꯤꯗ ꯑꯩꯍꯥꯛ ꯆꯪꯁꯤꯟꯖꯔꯛꯀꯅꯤ꯫ ꯅꯍꯥꯟ ꯑꯩꯍꯥꯛꯅ ꯍꯥꯏꯕꯗ ꯇꯣꯔꯣꯞꯀꯤ ꯃꯇꯝ ꯑꯗꯨꯗ 1606ꯇ ꯇꯣꯔꯣꯞꯇ ꯄꯥꯜꯂꯝꯕ, ꯇꯣꯔꯣꯞ ꯂꯩꯕꯥꯛꯀꯤ ꯅꯤꯡꯊꯧ ꯑꯣꯏꯅ ꯄꯥꯜꯂꯝꯕ ꯈ꯭ꯋꯥꯖꯥ ꯎꯁꯃꯥꯟ ꯂꯨꯍꯥꯅꯥꯒꯤ ꯃꯃꯤꯡ ꯍꯥꯏꯕꯗ ꯌꯥꯝꯅ ꯑꯃꯨꯛꯇꯪ ꯈ꯭ꯋꯥꯖꯥ ꯎꯁꯃꯥꯟ ꯀꯔꯥꯅꯤ ꯍꯥꯏꯅ ꯍꯥꯏꯈꯤ꯫ ꯀꯔꯥꯅꯤ ꯅꯠꯇꯦ, ꯎꯁꯃꯥꯟ ꯂꯨꯍꯥꯅꯤ ꯑꯣꯏꯒꯗꯕꯅꯤ꯫ ꯃꯊꯪꯗ ꯌꯥꯝꯅ ꯍꯥꯏꯕꯗ ꯙꯥꯀꯥꯒꯤ ꯃꯅꯤꯄꯨꯔꯤ ꯄꯥꯔꯥꯕꯨ ꯌꯥꯛ ꯍꯟꯅ ꯍꯟꯅ ꯃꯅꯤꯄꯨꯔꯤ ꯔꯥꯖꯕꯥꯔꯤ ꯍꯥꯏꯅ ꯍꯥꯏꯈꯤ꯫ ꯃꯅꯤꯄꯨꯔꯤ ꯔꯥꯖꯕꯥꯔꯤ ꯅꯠꯇꯦ, ꯃꯅꯤꯄꯨꯔꯤ ꯔꯥꯖꯕꯥꯔꯤꯗꯤ ꯁꯤꯂꯦꯠꯇꯅꯤ, ꯙꯥꯀꯥꯒꯤꯗꯨꯅ ꯃꯅꯤꯄꯨꯔꯤ ꯄꯥꯔꯥ ꯍꯥꯏꯅ ꯍꯥꯏ꯫ ꯃꯗꯨ ꯈ꯭ꯋꯥꯏꯃꯛꯅ ꯃꯅꯤꯄꯨꯔꯤ ꯄꯥꯔꯥ ꯍꯥꯏꯅ ꯂꯧꯕꯤꯌꯨ꯫ ꯑꯩꯈꯣꯏ ꯑꯃꯅ ꯈ꯭ꯋꯥꯖꯥ ꯎꯁꯃꯥꯟ ꯂꯨꯍꯥꯅꯤꯒꯤ ꯑꯥꯏꯗꯦꯟꯇꯤꯇꯤꯁꯤ ꯑꯩꯍꯥꯛ ꯅꯍꯥꯟ ꯀ꯭ꯂꯤꯌꯥꯔ ꯇꯧꯈꯤꯗ ꯃꯥꯜꯂꯦ ꯍꯥꯏꯅ ꯈꯜꯂꯤ꯫ ꯈ꯭ꯋꯥꯖꯥ ꯎꯁꯃꯥꯟ ꯂꯨꯍꯥꯅꯤꯁꯤ ꯃꯇꯝ ꯑꯃꯗ ꯃꯥ ꯀꯔꯤꯗ ꯄꯣꯛꯄꯅꯤ? ꯎꯔꯤꯁꯥꯗ ꯄꯣꯛꯄꯅꯤ꯫ ꯎꯔꯤꯁꯥꯒꯤ ꯃꯇꯝꯗꯨꯗ, ꯃꯥꯅ ꯄꯣꯛꯄ ꯃꯇꯝꯗꯨꯗ ꯀꯨꯇꯨꯂꯨ ꯈꯥꯟ ꯍꯥꯏꯗꯅ ꯅꯤꯡꯊꯧ ꯑꯃ ꯄꯥꯜꯂꯝꯃꯤ꯫ ꯀꯨꯇꯨꯂꯨ ꯈꯥꯟꯒꯤ ꯃꯅꯥꯎ ꯏꯁꯥ ꯈꯥꯟ ꯂꯨꯍꯥꯅꯤ, ꯑꯁꯤ ꯃꯄꯥꯅꯤ ꯃꯍꯥꯛꯀꯤ꯫ ꯏꯁꯥ ꯈꯥꯟ ꯂꯨꯍꯥꯅꯤꯁꯤ ꯀꯨꯇꯨꯂꯨ ꯈꯥꯟꯒꯤ ꯃꯟꯇ꯭ꯔꯤꯁꯨ ꯑꯣꯏꯔꯝꯃꯤ꯫ ꯑꯗꯣ ꯈ꯭ꯋꯥꯖꯥ ꯎꯁꯃꯥꯟ ꯂꯨꯍꯥꯅꯤ ꯆꯥꯎꯔꯛꯑꯒ ꯀꯨꯇꯨꯂꯨ ꯈꯥꯟꯒꯤ ꯁꯦꯅꯥꯄꯇꯤ ꯑꯣꯏꯔꯝꯃꯤ꯫ ꯑꯗꯣ ꯀꯨꯇꯨꯂꯨ ꯈꯥꯟ ꯁꯤꯈ꯭ꯔꯒ ꯈ꯭ꯋꯥꯖꯥ ꯎꯁꯃꯥꯟ ꯂꯨꯍꯥꯅꯤꯒꯤ ꯃꯄꯥ ꯏꯁꯥ ꯈꯥꯟ ꯂꯨꯍꯥꯅꯤꯅ ꯅꯤꯡꯊꯧ ꯑꯣꯏꯈꯤ꯫ ꯑꯗꯩ ꯏꯁꯥ ꯈꯥꯟ ꯂꯨꯍꯥꯅꯤ ꯁꯤꯈ꯭ꯔꯕ ꯃꯇꯨꯡꯗ ꯈ꯭ꯋꯥꯖꯥ ꯎꯁꯃꯥꯟꯁꯦ ꯑꯃꯨꯛꯀ ꯅꯤꯡꯊꯧ ꯑꯣꯏꯈꯤ꯫ ꯑꯗꯣ ꯑꯂꯣꯏꯕꯗ ꯃꯨꯒꯣꯜꯒꯤ ꯁꯦꯅꯥꯄꯇꯤ ꯃꯥꯟ ꯁꯤꯡꯍꯅ ꯃꯥꯕꯨ ꯇꯥꯟꯊꯣꯔꯛꯄꯅꯤ ꯀꯔꯤꯗ, ꯎꯔꯤꯁꯥꯗꯒꯤ꯫ ꯑꯗꯨꯗꯒꯤ ꯁꯤꯂꯦꯠ, ꯀꯔꯤꯒꯤ ꯃꯣꯃꯣꯟꯁꯤꯡꯒꯤ ꯕꯨꯀꯥꯏꯅꯒꯔꯗ ꯂꯥꯛꯇꯨꯅ ꯃꯥ ꯀꯔꯤ, ꯂꯥꯟꯁꯪ ꯁꯦꯝꯗꯨꯅ ꯑꯗꯨꯗ ꯂꯩꯈꯤꯕꯅꯤ꯫ ꯑꯇꯩꯗꯨꯗꯤ ꯅꯍꯥꯟ ꯍꯥꯏꯕꯗꯤ ꯌꯥꯎꯈ꯭ꯔꯦ꯫ ꯑꯗꯨꯗꯒꯤ ꯑꯩꯈꯣꯏ ꯑꯃꯅ ꯅꯍꯥꯟ ꯌꯥꯝꯅ ꯂꯥꯟꯐꯥꯒꯤ ꯕꯦꯄꯥꯔꯗ, ꯂꯥꯟꯐꯥꯒꯤ ꯃꯔꯝꯗ ꯋꯥ ꯈꯔ ꯍꯥꯏꯕꯗꯨ, ꯃꯅꯤꯄꯨꯔꯗ ꯏꯕ ꯃꯤꯌꯥꯝ, ꯃꯤꯇꯩꯅ ꯏꯕ ꯑꯌꯥꯝꯕ ꯃꯤ, ꯃꯦꯖꯣꯔꯤꯇꯤꯅ ꯏꯕꯗ ꯂꯥꯟꯐꯥꯁꯤ ꯌꯥꯝ ꯀꯟꯅ ꯏꯔꯤ꯫ ꯃꯍꯩꯒꯤ ꯃꯔꯝꯗ ꯅꯍꯥꯟ ꯌꯥꯛ ꯈꯔ ꯍꯥꯏꯈ꯭ꯔꯦ꯫ ꯅꯍꯤ ꯄꯣꯏꯟꯠ ꯑꯃꯇꯪꯒ ꯌꯥꯛ ꯑꯦꯗ ꯇꯧꯒꯦ꯫ ꯌꯥꯝꯅ ꯅꯍꯥꯟ ꯍꯥꯏꯈꯤꯕ, ꯀꯔꯤꯅꯣ, ꯌꯥꯅꯕ ꯑꯃ, ꯍꯥꯏꯕꯗꯤ ꯇ꯭ꯔꯤꯇꯤ ꯑꯃ ꯃꯥꯡꯗ ꯑꯣꯏꯅꯕꯒꯤ ꯃꯇꯨꯡꯗ ꯑꯩꯈꯣꯏ ꯁꯔꯦꯟꯗꯔ ꯇꯧꯈꯤꯕꯅꯤ꯫ ꯑꯗꯨ ꯃꯗꯨꯒꯤ ꯃꯄꯥꯗ ꯌꯥꯛ ꯄꯣꯏꯟꯠ ꯑꯃꯇꯪ ꯌꯥꯛꯀꯤ ꯅꯍꯥꯟꯒꯤ, ꯀꯔꯤꯗꯨ ꯌꯥꯛꯅ ꯍꯥꯏꯈꯤꯕ ꯋꯥꯗꯨꯒꯤ ꯁꯄꯣꯔꯠꯇ ꯌꯥꯛ ꯅꯍꯤ ꯑꯃꯇꯪꯒ ꯑꯦꯗ ꯇꯧꯒꯁꯤꯅꯤ꯫ ꯃꯃꯥꯡꯉꯩꯗ ꯑꯗꯨꯝ ꯇꯧꯗꯅ ꯌꯥꯅꯕ ꯇ꯭ꯔꯤꯇꯤ ꯑꯃ ꯑꯣꯏꯗ꯭ꯔꯕꯗꯤ, ꯑꯗꯨ ꯑꯩꯍꯥꯛꯀꯤ ꯏꯆꯟꯅꯨꯄꯤ, ꯑꯩꯍꯥꯛꯀꯤ ꯏꯆꯥꯅꯨꯄꯤ ꯑꯩꯈꯣꯏ ꯙꯔꯃ ꯑꯃꯒꯤ ꯃꯤꯗ ꯄꯤꯔꯗꯅ ꯑꯩꯍꯥꯛ ꯙꯔꯃꯗꯨꯗꯒꯤ ꯀꯥꯟꯗꯅ ꯆꯠꯈꯤꯁꯅꯨ ꯍꯥꯏꯗꯅ ꯄꯤꯕꯒꯤ ꯀꯔꯤꯁꯤ, ꯃꯁꯤꯁꯨ ꯑꯦꯛꯃꯥꯇ꯭ꯔ ꯁꯝꯚꯕ ꯁꯤ ꯀꯔꯤ ꯑꯃ, ꯁꯟꯙꯤ ꯑꯃ, ꯁꯌꯥꯟ ꯍꯥꯏꯕꯗꯣ ꯃꯤꯇꯩꯔꯣꯟ ꯍꯥꯏꯔꯒ ꯌꯥꯅꯕ ꯍꯥꯏꯕ ꯇꯥꯔꯦ, ꯇ꯭ꯔꯤꯇꯤ ꯑꯃ ꯑꯣꯏꯕꯩ ꯀꯥꯔꯣꯟꯅ ꯑꯩꯍꯥꯛꯀꯤ ꯏꯆꯟ ꯏꯆꯥ ꯑꯗꯨꯕꯨ ꯑꯩꯈꯣꯏ ꯙꯔꯃ ꯑꯃꯒꯤ ꯃꯤꯗ ꯄꯤꯔꯒ ꯂꯩꯍꯜꯈ꯭ꯔꯤꯕꯅꯤ꯫ ꯃꯁꯤꯃ ꯌꯥꯝꯅ ꯃꯍꯤꯒꯤ ꯖꯦ ꯑꯩꯈꯣꯏ ꯃꯃꯥꯡꯗ ꯀꯔꯤ ꯑꯃ ꯁꯟꯙꯤ ꯑꯃ ꯑꯣꯏꯈꯤꯕꯁꯤ, ꯃꯁꯤꯒꯤ ꯖꯨꯔꯥꯂꯣ ꯄꯣꯏꯟꯠ ꯑꯃꯅꯤ ꯃꯁꯤ꯫ ꯑꯗꯨꯒꯤ ꯃꯈꯥꯗ ꯍꯧꯖꯤꯛ ꯅꯍꯤꯒꯤ ꯇꯥꯡꯀꯛꯇ ꯑꯩꯍꯥꯛ ꯄꯣꯏꯂꯥꯗ ꯑꯩꯈꯣꯏꯅ ꯕꯪꯒ꯭ꯂꯥꯗꯦꯁꯇ ꯂꯥꯛꯈꯤꯕꯁꯤ ꯕ꯭ꯔꯤꯇꯤꯁ ꯑꯃꯜꯗ꯫ ꯕ꯭ꯔꯤꯇꯤꯁ ꯑꯃꯜꯁꯤ ꯑꯩꯍꯥꯛ ꯗꯨꯏ ꯄꯥꯔꯠ ꯑꯣꯏꯅ ꯍꯥꯏꯅꯤꯡꯉꯤ꯫ ꯄꯥꯔꯠ ꯑꯃꯅ ꯏꯁ ꯏꯟꯗꯤꯌꯥ ꯀꯝꯄꯅꯤꯅ ꯔꯨꯜ ꯇꯧꯕ꯫ ꯏꯁ ꯏꯟꯗꯤꯌꯥ ꯀꯝꯄꯅꯤꯅ ꯑꯩꯈꯣꯏꯒꯤ ꯁꯕ ꯀꯟꯇꯤꯅꯦꯟꯠꯁꯤꯗ ꯂꯥꯛꯈꯤꯕꯁꯤ 1757ꯗ ꯂꯣꯔꯗ ꯀ꯭ꯂꯥꯏꯚꯅ ꯁꯤꯔꯥꯖꯨꯗꯗꯧꯂꯥꯕꯨ ꯄꯔꯥꯖꯤꯇ ꯇꯧꯔꯒ, ꯃꯥꯏꯊꯤꯕ ꯄꯤꯔꯒ ꯐꯥꯔꯁ ꯁꯕ ꯀꯟꯇꯤꯅꯦꯟꯠꯇ ꯃꯣꯏꯅ ꯔꯨꯜ ꯇꯧꯕ ꯍꯧꯔꯛꯈꯤꯕꯅꯤ꯫ ꯆꯍꯤ 100ꯔꯣꯝ ꯃꯣꯏ ꯔꯨꯜ ꯇꯧꯔꯝꯃꯤ꯫ ꯑꯗꯨꯅ 1857ꯗ ꯀꯝꯄꯅꯤꯒꯤ ꯔꯨꯜꯗꯨ ꯑꯦꯕꯣꯂꯤꯁ ꯇꯧꯔꯒ ꯏꯪꯂꯦꯟꯒꯤ ꯔꯥꯅꯤꯗ ꯁꯤꯟꯅꯈꯤꯕꯅꯤ꯫ ꯃꯗꯨꯅ ꯏꯪꯂꯦꯟꯒꯤ ꯔꯥꯅꯤꯅ ꯀꯔꯤ ꯇꯧꯔꯛꯄꯁꯤꯅ, ꯔꯨꯜ ꯇꯧꯔꯛꯄꯁꯤꯅ 1947ꯗ ꯏꯟꯗꯤꯌꯥ ꯄꯥꯀꯤꯁꯇꯥꯟ ꯏꯟꯗꯤꯄꯦꯟꯗꯦꯟꯠ ꯑꯣꯏꯕ ꯃꯥꯡ ꯐꯥꯎꯕꯁꯤ ꯔꯥꯅꯤꯒꯤ ꯔꯨꯜ ꯂꯩꯔꯝꯃꯤ꯫ ꯑꯩꯈꯣꯏꯅ ꯁꯤꯂꯦꯠꯇ ꯂꯥꯛꯈꯤꯕꯁꯤ ꯆꯍꯤ 7 ꯈꯨꯟꯗꯥꯛꯄꯒꯤꯁꯤ, ꯃꯇꯝꯗꯨꯗ ꯔꯥꯅꯤꯒꯤ ꯔꯨꯜ ꯆꯣꯜꯂꯤꯗ꯭ꯔꯤ, ꯍꯧꯗ꯭ꯔꯤ꯫ ꯃꯇꯝꯗꯨꯗ ꯏꯁ ꯏꯟꯗꯤꯌꯥ ꯀꯝꯄꯅꯤꯅ ꯔꯨꯜ ꯇꯧꯔꯤꯉꯩ ꯃꯇꯝꯗ, ꯑꯗꯨꯅ 1606ꯇꯅꯤ ꯑꯩꯈꯣꯏꯅ ꯁꯤꯗ, ꯑꯩꯈꯣꯏꯅ ꯄꯣꯏꯂꯥ ꯀꯔꯤ ꯇꯧꯕꯁꯤ, 1819ꯗ, 1819ꯗꯒꯤ 26, ꯆꯍꯤ 7 ꯈꯨꯟꯗꯥꯛꯄꯒꯤ ꯃꯇꯝꯁꯤꯗ ꯑꯩꯈꯣꯏ ꯂꯥꯛꯈꯤꯕꯅꯤ꯫ ꯑꯗꯨ ꯏꯁ ꯏꯟꯗꯤꯌꯥ ꯀꯝꯄꯅꯤꯅ ꯔꯨꯜ ꯇꯧꯔꯤꯉꯩ ꯃꯇꯝꯗꯅꯤ꯫ ꯑꯗꯨꯅ ꯑꯩꯈꯣꯏ ꯁꯦꯜꯇꯔ ꯄꯤꯕꯁꯤ ꯀꯝꯄꯅꯤꯒꯤ ꯃꯤꯅ ꯑꯩꯈꯣꯏꯕꯨ ꯁꯤꯗ ꯁꯦꯜꯇꯔ ꯄꯤꯕꯅꯤ ꯁꯤꯂꯦꯠꯇ꯫ ꯑꯗꯨꯗꯒꯤ ꯅꯍꯥꯟ ꯍꯥꯏꯈ꯭ꯔꯦ, ꯍꯥꯏꯕꯗꯤ ꯌꯥꯎꯈ꯭ꯔꯦ, ꯑꯩꯈꯣꯏ ꯁꯤꯂꯦꯠꯇ ꯂꯩꯔꯝꯕꯗꯒꯤ ꯂꯣꯡꯂꯥꯗ ꯂꯥꯛꯂꯦ, ꯂꯣꯡꯂꯥꯗꯒꯤ ꯚꯥꯅꯨꯒꯥꯁ ꯑꯣꯟꯆꯣꯜꯗ ꯂꯥꯛꯈ꯭ꯔꯤꯕꯅꯤ꯫ ꯑꯗꯨ ꯃꯗꯨꯒꯤ ꯃꯇꯝ ꯑꯗꯨꯒꯤ ꯑꯩꯈꯣꯏꯒꯤ ꯏꯀꯣꯅꯣꯃꯤꯛ ꯍꯥꯏꯔꯣ, ꯂꯥꯏꯔꯤꯛ ꯂꯥꯏꯁꯨꯒꯤ ꯋꯥ ꯍꯥꯏꯔꯣ, ꯑꯗꯨꯗꯒꯤ ꯑꯩꯈꯣꯏꯒꯤ ꯁꯣꯁꯤꯌꯦꯜ ꯁ꯭ꯇꯦꯇꯁ, ꯉꯁꯥꯏ ꯍꯥꯏꯈ꯭ꯔꯤꯕ ꯄꯨꯝꯅꯃꯛꯇꯨ, ꯃꯗꯨꯒꯤ ꯃꯇꯝꯗꯨꯗ ꯑꯩꯈꯣꯏ ꯂꯥꯛꯑꯒ ꯁꯤꯗ ꯖꯪꯒꯜ ꯑꯩꯈꯣꯏꯅ ꯁꯦꯡꯗꯣꯛꯑꯒ, ꯌꯨꯝꯒꯩ ꯁꯥꯔꯒ, ꯃꯥꯎꯗ ꯂꯧ ꯂꯤꯡꯕꯒꯤ ꯃꯐꯝ ꯁꯦꯝꯃꯒ ꯑꯩꯈꯣꯏ ꯁꯤꯗ ꯇꯥꯈꯤꯕꯅꯤ꯫ ꯑꯗꯨꯅ ꯑꯩꯈꯣꯏꯒꯤ ꯏꯄꯥ ꯏꯄꯨꯗꯨ 100% ꯂꯧ ꯎꯕ ꯃꯤꯅꯤ, ꯂꯧꯁꯤꯡ ꯎꯕ, ꯕꯪꯂꯥꯅ ꯍꯥꯏꯔꯒꯅ ꯀ꯭ꯔꯤꯁꯤꯖꯤꯕꯤ꯫ ꯑꯗꯨꯅꯤ ꯑꯩꯈꯣꯏ ꯂꯧ ꯎꯔꯒ, ꯏꯪꯈꯣꯜ ꯇꯧꯔꯒ, ꯑꯩꯈꯣꯏꯒꯤ ꯑꯦꯛꯃꯥꯇ꯭ꯔꯣ ꯍꯤꯡꯅꯕꯒꯤ ꯂꯝꯕꯤꯁꯤ ꯂꯧ ꯎꯕꯗꯨꯅꯤ꯫ ꯑꯗꯣ ꯃꯇꯝꯗꯨꯗ ꯂꯧ ꯎꯕꯁꯤ ꯁꯜꯒ ꯏꯔꯣꯏꯒ ꯂꯥꯡꯒꯣꯜꯒ ꯇꯧꯗꯨꯅ ꯎꯔꯝꯕ ꯃꯇꯝ ꯑꯃꯅꯤ꯫ ꯑꯗꯨꯗ ꯂꯧ ꯎꯔꯒ, ꯐꯧ ꯇꯥꯏꯔꯒ, ꯃꯗꯨꯒꯤ ꯄꯩꯁꯥꯗꯨꯅ ꯆꯣꯜꯂꯤꯕ, ꯏꯪꯈꯣꯜꯒꯤ ꯄꯣꯠ ꯌꯣꯜꯂꯒ ꯆꯣꯜꯂꯤꯕ, ꯁꯤꯅꯤ ꯑꯩꯈꯣꯏꯒꯤ ꯊꯕꯛ, ꯀꯔꯤ, ꯍꯤꯡꯕꯒꯤ ꯂꯝꯕꯤꯁꯤ꯫ ꯃꯇꯝꯗꯨꯗ ꯁꯥꯔꯚꯤꯁ ꯇꯧꯕꯁꯨ ꯌꯥꯎꯔꯝꯗꯦ, ꯑꯗꯨꯗꯒꯤ ꯕꯤꯖꯤꯅꯦꯁꯃꯦꯟꯁꯨ ꯂꯩꯔꯝꯗꯦ, ꯑꯇꯩ ꯑꯇꯩ ꯊꯕꯛ ꯁꯨꯕ ꯃꯤꯁꯨ ꯌꯥꯝꯅ ꯋꯥꯠꯂꯝꯃꯤ꯫ ꯑꯗꯨ ꯑꯗꯨꯝ ꯇꯧꯗꯅ ꯑꯩꯈꯣꯏ ꯕ꯭ꯔꯤꯇꯤꯁ ꯔꯨꯜ ꯄꯤꯔꯤꯌꯗꯇꯨ ꯑꯩꯈꯣꯏ ꯀꯔꯤ ꯇꯧꯋꯦ ꯃꯇꯨꯡꯗ, ꯑꯩꯈꯣꯏ ꯀꯔꯤ ꯂꯥꯛꯂꯦ, ꯑꯃꯨꯛꯀ ꯔꯥꯅꯤꯒꯤ ꯑꯦꯗꯃꯤꯟ ꯂꯥꯛꯄ ꯃꯇꯝꯗ ꯑꯩꯈꯣꯏ ꯃꯣꯇꯥꯃꯨꯇꯤ ꯑꯩꯈꯣꯏ ꯂꯧꯁꯤꯡ ꯎꯔꯗꯅ, ꯂꯧꯒꯤ ꯃꯄꯨ ꯑꯣꯏꯔꯗꯅ, ꯃꯣꯇꯥꯃꯨꯇꯤ ꯑꯩꯈꯣꯏ ꯐꯖꯅ ꯆꯣꯜꯂꯤꯕ ꯃꯇꯝ ꯑꯃꯅꯤ꯫ ꯑꯗꯨ ꯔꯥꯅꯤꯒꯤ ꯁꯥꯁꯟꯒꯤ ꯂꯥꯁ ꯃꯇꯝꯗ ꯂꯥꯛꯑꯒꯅꯤ, 1933ꯗ ꯚꯥꯅꯨꯕꯤꯜ ꯄ꯭ꯔꯖꯥ ꯕꯤꯗ꯭ꯔꯣꯍ ꯑꯣꯏꯈꯤꯕꯁꯤ, ꯔꯤꯚꯣꯜꯠ, ꯐꯥꯔꯃꯔ ꯔꯤꯚꯣꯜꯠ ꯑꯃ ꯑꯣꯏꯈꯤꯕꯁꯤ꯫ ꯑꯗꯨ ꯃꯗꯨꯒꯤ ꯆꯍꯤ 33 ꯑꯗꯨ ꯑꯣꯏꯔꯗꯤ ꯆꯍꯤ ꯀꯌꯥ ꯇꯥꯔꯦ? 47ꯗ ꯑꯩꯈꯣꯏ ꯂꯥꯛꯑꯒ ꯏꯟꯗꯤꯄꯦꯟꯗꯦꯟꯠ ꯑꯣꯏꯔꯦ꯫ ꯏꯟꯗꯤꯄꯦꯟꯗꯦꯟꯠ ꯑꯣꯏꯕꯒꯤ ꯃꯇꯨꯡꯗ ꯑꯩꯈꯣꯏ ꯕꯪꯒ꯭ꯂꯥꯗꯦꯁꯇ ꯂꯩꯕ ꯄꯥꯡꯒꯜꯁꯤꯡꯁꯤ ꯄꯥꯀꯤꯁꯇꯥꯅꯤ ꯑꯦꯔꯥꯗ ꯆꯪꯉꯛꯑꯕ꯫ ꯑꯩꯈꯣꯏꯒꯤ ꯄꯥꯀꯤꯁꯇꯥꯅꯤ ꯑꯦꯔꯥꯗ ꯆꯪꯕ ꯃꯇꯝ ꯑꯁꯤꯗ ꯃꯍꯩꯒꯤ ꯃꯥꯡꯗ ꯂꯥꯏꯔꯤꯛ ꯂꯥꯏꯁꯨꯒꯤ ꯕꯦꯄꯥꯔꯗ ꯈꯖꯤꯛꯇꯪ ꯃꯥꯡꯗ ꯕ꯭ꯔꯤꯇꯤꯁ ꯔꯨꯜ ꯑꯃꯣꯜꯒꯤ ꯂꯥꯁ ꯄꯣꯔꯖꯥꯏꯁꯤꯗ ꯑꯩꯈꯣꯏ ꯃꯅꯨꯡꯗꯒꯤ ꯏꯪꯒ꯭ꯔꯦꯖꯤ ꯇꯝꯕꯁꯤ ꯌꯥꯝ ꯋꯥꯠꯂꯝꯃꯤ꯫ ꯀꯤꯟꯇꯨ ꯑꯦꯔꯥꯕꯤꯛ ꯇꯝꯕ ꯌꯥꯝꯅ ꯊꯣꯛꯈꯤ꯫ ꯏꯟꯗꯤꯌꯥꯒꯤ ꯕꯤꯚꯤꯟꯅ ꯃꯐꯝꯗ ꯆꯠꯇꯅ ꯃꯧꯂꯨꯕꯤ ꯇꯝꯃꯨꯗꯅ ꯃꯧꯂꯨꯕꯤ ꯃꯌꯥꯝ ꯑꯃ ꯂꯩꯔꯝꯃꯤ꯫ ꯈꯨꯜ ꯈꯨꯗꯤꯡꯒꯤ ꯑꯃ, ꯑꯅꯤ, ꯑꯍꯨꯝ ꯑꯁꯨꯝ ꯇꯧꯗꯅ ꯃꯧꯂꯨꯕꯤ ꯃꯣꯏ ꯂꯩꯔꯝꯃꯤ꯫ ꯃꯣꯏ ꯌꯥꯝꯅ ꯃꯃꯤꯡ ꯆꯠꯄ ꯃꯧꯂꯨꯕꯤꯅꯤ꯫ ꯑꯗꯨ ꯀꯔꯤꯁꯤꯗ ꯏꯪꯒ꯭ꯔꯦꯖꯤ ꯁꯤꯛꯈꯥꯁꯤ ꯋꯥꯠꯂꯒꯁꯨ ꯀꯔꯤꯗꯗꯤ ꯌꯥꯝꯅ ꯑꯦꯔꯥꯕꯤꯛ ꯁꯤꯛꯈꯥꯗ ꯑꯩꯈꯣꯏꯒꯤ ꯂꯤꯇꯔꯦꯠ ꯄꯔꯁꯟ ꯃꯌꯥꯝ ꯑꯃ ꯂꯩꯔꯝꯃꯤ꯫ ꯑꯗꯨꯗꯒꯤ ꯏꯪꯒ꯭ꯔꯦꯖꯤ ꯁꯤꯛꯈꯥꯁꯦ ꯑꯩꯈꯣꯏ ꯐꯥꯔꯁ ꯒ꯭ꯔꯦꯖꯨꯋꯦꯠꯁꯤ ꯃꯃꯤꯡ ꯍꯥꯏꯔꯕꯗꯤ ꯑꯩꯈꯣꯏꯒꯤ ꯃꯧꯂꯥꯅꯥ ꯃꯧꯂꯨꯕꯤ ꯑꯕꯗꯨꯁ ꯁꯃꯥꯗ ꯍꯥꯏꯅ ꯂꯣꯏꯅꯃꯛ ꯈꯪꯅꯩ꯫ ꯇꯦꯄꯦꯒꯥ ꯔꯁꯤꯗꯨꯗꯤꯟ ꯁ꯭ꯀꯨꯜꯒꯤ ꯏꯁꯇꯥꯕ꯭ꯂꯤꯁ ꯐꯥꯔꯁ ꯍꯦꯗꯃꯥꯁꯇꯔꯅꯤ ꯃꯍꯥꯛ꯫ ꯃꯍꯥꯛꯅ 1939ꯗ ꯁꯤꯂꯦꯠ ꯃꯨꯔꯥꯔꯤꯆꯥꯠꯇꯒꯤ ꯀꯣꯂꯦꯖꯇꯒꯤ ꯃꯍꯥꯛ ꯒ꯭ꯔꯦꯖꯨꯑꯦꯁꯟ ꯐꯪꯕꯅꯤ꯫ ꯐꯥꯔꯁ ꯒ꯭ꯔꯦꯖꯨꯑꯦꯁꯟꯅꯤ꯫ ꯁꯨꯗꯨ ꯀꯔꯤꯇꯗ ꯅꯠꯇꯦ, ꯃꯤꯇꯩ ꯄꯥꯉꯟꯇꯗ ꯅꯠꯇꯦ, ꯗꯛꯈꯤꯟ ꯀꯃꯜꯒꯟꯖ ꯍꯥꯏꯔꯦ ꯑꯩꯈꯣꯏꯅ ꯂꯩꯔꯤꯕ ꯃꯐꯝ ꯑꯁꯤꯒꯤ ꯈꯥ ꯊꯪꯕ ꯃꯥꯏꯀꯩ ꯑꯁꯤꯗ ꯂꯩꯔꯤꯕ ꯃꯤ ꯄꯨꯝꯅꯃꯛꯀꯤꯁꯨ ꯃꯥ ꯐꯥꯔꯁ ꯒ꯭ꯔꯦꯖꯨꯋꯦꯠꯅꯦꯅ ꯍꯥꯏꯅꯩ꯫ ꯃꯥꯒꯤ ꯃꯇꯨꯡꯗ ꯌꯥꯝꯅ ꯒꯦꯞ ꯑꯣꯏꯔꯒ ꯑꯩꯈꯣꯏ ꯈꯔ ꯈꯔ ꯂꯥꯏꯔꯤꯛ ꯑꯇꯩ ꯑꯃ ꯑꯅꯤꯁꯨ ꯒ꯭ꯔꯦꯖꯨꯋꯦꯠ ꯈꯔ ꯑꯣꯏꯕ ꯑꯃꯅꯤ ꯊꯣꯔꯛꯏ꯫ ꯁꯤ ꯌꯥꯝꯅ ꯒꯦꯞ ꯑꯣꯏꯔꯒꯅꯦꯕ ꯃꯁꯤꯡꯗꯨ ꯌꯥꯝ ꯋꯥꯠꯂꯝꯃꯤ꯫ ꯑꯗꯩ ꯄꯥꯀꯤꯁꯇꯥꯅꯤ ꯑꯦꯔꯥ ꯂꯥꯛꯂꯦ꯫ ꯄꯥꯀꯤꯁꯇꯥꯅꯤ ꯑꯦꯔꯥ ꯂꯥꯛꯑꯒ ꯑꯩꯈꯣꯏ ꯈꯔ ꯈꯔ ꯀꯔꯤꯗꯁꯨ ꯑꯦꯒ꯭ꯔꯤꯀꯜꯆꯔ ꯀꯔꯤꯁꯤꯗꯁꯨ ꯈꯤꯇꯪ ꯗꯦꯕꯂꯞ ꯑꯣꯏꯕ ꯇ꯭ꯔꯦꯛꯇꯔ ꯃꯆꯥ, ꯑꯗꯨꯗꯒꯤ ꯈꯤꯇꯪ ꯏꯔꯤ ꯕꯨꯔꯨ ꯒ꯭ꯔꯥꯛꯁꯨ ꯎꯕ, ꯑꯥꯙꯨꯅꯤꯛ ꯍꯥꯏꯕꯗꯤ ꯃꯣꯗꯔꯟ ꯀꯜꯇꯤꯚꯦꯁꯟ ꯈꯔ ꯈꯔ ꯆꯪꯉꯛꯄ ꯍꯧꯔꯛꯂꯦ꯫ ꯑꯗꯨꯗꯒꯤ ꯏꯪꯒ꯭ꯔꯦꯖꯤ ꯇꯝꯕꯁꯤꯁꯨ ꯈꯖꯤꯛꯇꯪ ꯍꯥꯟꯅꯗꯒꯤ ꯍꯦꯟꯒꯠꯂꯛꯂꯦ꯫ ꯑꯗꯨ ꯑꯗꯨꯗꯒꯤ ꯄꯥꯀꯤꯁꯇꯥꯅꯤ ꯑꯦꯔꯥꯗ ꯑꯩꯈꯣꯏꯒꯤ ꯄꯥꯉꯟ, ꯃꯤꯇꯩ ꯄꯥꯉꯟꯗꯒꯤ ꯑꯥꯔꯃꯤꯗ, ꯄꯨꯂꯤꯁꯇ, ꯍꯥꯟꯅ EPR ꯍꯥꯏꯔꯝꯃꯤ, ꯍꯧꯖꯤꯛꯅ ꯕꯣꯔꯗꯔ ꯒꯥꯔꯗ ꯍꯥꯏꯔꯦ꯫ ꯑꯁꯤꯗ ꯃꯌꯥꯝ ꯑꯃ ꯆꯪꯁꯤꯜꯂꯛꯏ꯫ ꯑꯗꯨꯗꯒꯤ ꯆꯥꯀꯔꯤ, ꯑꯇꯩ ꯑꯇꯩ ꯆꯥꯀꯔꯤ ꯇꯧꯕꯁꯨ ꯄꯥꯀꯤꯁꯇꯥꯅꯤ ꯑꯦꯔꯥꯗ ꯈꯔ ꯈꯔ ꯍꯧꯔꯛꯏꯀꯣ꯫ ꯑꯗꯒꯤ ꯍꯥꯟꯅ ꯃꯣꯜꯕꯤ ꯇꯝꯕ ꯏꯟꯗꯤꯌꯥꯗ ꯆꯠꯂꯝꯃꯤ, ꯃꯇꯝꯗꯨꯗ ꯂꯥꯍꯣꯔꯗ ꯀꯔꯤꯗ ꯋꯦꯁ ꯄꯥꯀꯤꯁꯇꯥꯟꯗ ꯆꯠꯂꯒ ꯇꯝꯕ, ꯑꯗꯨꯒꯨꯝꯕ ꯃꯣꯜꯕꯤ ꯃꯌꯥꯝ ꯑꯃ ꯑꯃꯨꯛꯀ ꯃꯗꯨ ꯑꯦꯗ ꯑꯣꯏ꯫ ꯑꯗꯣ ꯀꯤꯟꯇꯨ ꯑꯩꯈꯣꯏ ꯃꯇꯝ ꯑꯗꯨꯗꯁꯨ ꯑꯩꯈꯣꯏꯒꯤ ꯍꯤꯡꯅꯕ ꯀꯔꯤꯁꯤ ꯑꯩꯈꯣꯏ ꯂꯧ ꯎꯕꯗꯇꯅꯤ ꯑꯌꯥꯝꯕ ꯂꯩꯔꯝꯕꯁꯤ꯫ ꯑꯃꯅꯤ ꯁꯨꯝ ꯆꯥꯀꯔꯤ ꯇꯧꯕ ꯍꯧꯔꯛꯂꯦ, ꯄ꯭ꯔꯥꯏꯃꯥꯔꯤ ꯁ꯭ꯀꯨꯜꯒꯤ ꯃꯥꯁꯇꯔ ꯑꯣꯏꯕ ꯍꯧꯖꯤꯜꯂꯛꯂꯦ꯫ ꯑꯗꯨꯗꯒꯤ ꯑꯩꯈꯣꯏ ꯍꯥꯏ ꯁ꯭ꯀꯨꯜ ꯑꯃ ꯑꯩꯈꯣꯏ ꯂꯣꯀꯦꯜꯗ ꯇꯇꯣꯏꯒꯥ ꯔꯁꯤꯗꯨꯗꯤꯟ ꯁ꯭ꯀꯨꯜ ꯑꯁꯤ, ꯍꯥꯏ ꯁ꯭ꯀꯨꯜ ꯑꯁꯤ ꯏꯁꯇꯥꯕ꯭ꯂꯤꯁ ꯑꯣꯏꯕ ꯃꯇꯨꯡꯗ ꯃꯍꯩꯗ ꯂꯥꯏꯔꯤꯛ ꯇꯥꯛꯄ, ꯃꯤꯇꯩꯗ ꯈꯪꯗꯦ, ꯃꯤꯇꯩ ꯄꯥꯉꯜꯗ ꯈꯪꯗꯦ, ꯍꯥꯏ ꯁ꯭ꯀꯨꯜ ꯃꯥꯙ꯭ꯌꯃꯤꯛ ꯄꯣꯔꯖꯥꯗ ꯁꯦꯀꯦꯟꯗꯔꯤ ꯂꯦꯚꯦꯜꯗ ꯇꯤꯆꯔꯤ ꯇꯧꯕ ꯈꯔꯁꯨ ꯈꯔ ꯈꯔ ꯊꯣꯔꯛꯂꯦ꯫ ꯑꯗꯨ ꯄꯥꯀꯤꯁꯇꯥꯅꯤ ꯑꯦꯔꯥꯒꯤ ꯂꯥꯁ ꯄꯤꯔꯤꯌꯗꯇ ꯂꯥꯛꯑꯒ ꯕꯦꯁ ꯀꯤꯆꯨ ꯆꯦꯟꯖ ꯂꯥꯛꯈꯤꯑꯕ꯫ ꯑꯗꯨ ꯆꯦꯟꯖꯁꯤ ꯂꯤꯇꯔꯦꯁꯤ ꯔꯦꯠꯁꯤꯁꯨ ꯈꯔ ꯕꯥꯔꯤꯔꯛꯂꯦ꯫ ꯅꯨꯄꯤ ꯅꯍꯥꯁꯨ ꯂꯥꯏꯔꯤꯛ ꯇꯝꯕ ꯈꯔ ꯌꯥꯎꯔꯛꯂꯦ꯫ ꯃꯗꯨꯒꯤ ꯃꯃꯥꯡꯗꯗꯤ ꯏꯪꯒ꯭ꯔꯦꯖꯤ ꯇꯝꯕꯁꯤ ꯅꯨꯄꯤ ꯅꯍꯥ, ꯑꯔꯕꯤ ꯈꯪꯗꯦ, ꯀꯔꯤ ꯈꯪꯗꯦ, ꯅꯨꯄꯤꯁꯤ ꯂꯥꯏꯔꯤꯛ ꯇꯝꯕ ꯌꯥꯝ ꯋꯥꯠꯂꯝꯃꯤ, ꯂꯩꯔꯝꯗꯦ꯫ ꯑꯗꯨ ꯃꯍꯩ ꯄꯥꯀꯤꯁꯇꯥꯟ ꯑꯦꯔꯥꯒꯤ ꯂꯥꯁꯁꯤꯗꯗꯤ ꯅꯨꯄꯤ ꯂꯥꯏꯔꯤꯛ ꯇꯝꯕꯁꯨ ꯈꯔ ꯊꯣꯔꯛꯂꯦ꯫ ꯑꯗꯨꯗꯒꯤ ꯂꯤꯇꯔꯦꯁꯤ ꯔꯦꯠꯁꯨ ꯈꯔ ꯀꯔꯤ ꯇꯧꯔꯛꯂꯦ꯫ ꯃꯗꯨꯗꯒꯤ ꯍꯧꯅ ꯑꯩꯈꯣꯏ ꯈꯔ ꯈꯔ ꯁꯣꯁꯤꯌꯦꯜ ꯃꯨꯚꯃꯦꯟꯠꯁꯨ ꯈꯔ ꯈꯔ ꯍꯧꯔꯛꯂꯦ꯫ ꯑꯩꯈꯣꯏꯁꯤ ꯈꯔ ꯑꯣꯔꯒꯅꯥꯏꯖ ꯑꯣꯏꯕ ꯊꯣꯛꯏ, ꯂꯥꯏꯔꯤꯛ ꯂꯥꯏꯁꯨꯗꯁꯨ ꯆꯥꯎꯈꯠꯄ ꯊꯣꯛꯏ꯫ ꯑꯗꯨꯗ ꯂꯥꯛꯂꯦ 1971ꯗ ꯕꯪꯒ꯭ꯂꯥꯗꯦꯁ ꯑꯣꯏꯔꯦ꯫ ꯕꯪꯒ꯭ꯂꯥꯗꯦꯁꯀꯤ ꯃꯨꯚꯃꯦꯟꯠꯗꯁꯨ ꯑꯩꯈꯣꯏ ꯃꯤꯇꯩ ꯄꯥꯉꯜ, ꯕꯤꯁꯦꯁ ꯀꯔ ꯃꯤꯇꯩ ꯄꯥꯉꯜꯒꯤ ꯔꯣꯜ, ꯃꯦꯖꯣꯔꯤꯇꯤ ꯄꯤꯄꯜꯒ ꯒꯤ ꯃꯣꯏꯒꯤꯅ ꯖꯦ ꯔꯣꯜꯗꯨ ꯑꯩꯈꯣꯏꯁꯨ ꯑꯗꯨ ꯑꯦꯀꯤ ꯔꯣꯜ, ꯑꯩꯈꯣꯏꯒ ꯃꯣꯏꯒ ꯄꯨꯟꯅ ꯂꯩꯃꯤꯟꯅꯕꯒꯤ ꯀꯥꯔꯣꯟꯅ ꯑꯩꯈꯣꯏ 1947ꯗ, ꯑꯔꯦ, 1971ꯗ ꯂꯤꯕꯔꯦꯁꯟ ꯃꯨꯚꯃꯦꯟꯠꯗ ꯑꯩꯈꯣꯏ ꯄꯥꯔꯇꯤꯁꯤꯄꯦꯁꯟ ꯇꯧꯏ꯫ ꯑꯗꯨꯒꯤ ꯃꯃꯥꯡꯗ ꯑꯩꯈꯣꯏ ꯂꯦꯡꯒ꯭ꯋꯦꯖ ꯃꯨꯚꯃꯦꯟꯠ ꯑꯣꯏꯈꯤ, ꯕꯤꯚꯤꯟꯅ ꯃꯨꯚꯃꯦꯟꯠꯗ ꯑꯩꯈꯣꯏ ꯈꯨꯜꯂꯛꯇ ꯂꯩꯔꯒꯁꯨ, ꯑꯩꯈꯣꯏꯒꯤ ꯈꯔ ꯕꯦꯛꯋꯥꯔꯗ ꯃꯐꯝꯗ ꯂꯩꯔꯒꯁꯨ, ꯔꯨꯔꯦꯜ ꯑꯦꯂꯥꯀꯥꯗ ꯂꯩꯔꯒꯁꯨ, ꯑꯩꯈꯣꯏ ꯚꯥꯁꯥ ꯑꯟꯗꯣꯂꯟꯒꯤ ꯃꯇꯝꯗꯨꯗ ꯑꯩꯈꯣꯏꯒꯤ ꯂꯣꯀꯦꯜ ꯁ꯭ꯀꯨꯜꯗꯒꯤ ꯕꯤꯚꯤꯟꯅ ꯄ꯭ꯔꯣꯁꯦꯁꯟ ꯇꯧꯗꯅ ꯑꯩꯈꯣꯏ ꯄꯥꯔꯇꯤꯁꯤꯄꯦꯁꯟ ꯇꯧꯈꯤ ꯚꯥꯁꯥ ꯃꯨꯚꯃꯦꯟꯠꯀꯤ꯫ ꯑꯩꯈꯣꯏꯒ ꯃꯈꯣꯏꯒ ꯄꯨꯟꯅ ꯂꯩꯃꯤꯟꯅꯕꯅꯤꯅ ꯃꯈꯣꯏꯒꯤ ꯂꯦꯡꯒ꯭ꯋꯦꯖ ꯃꯨꯚꯃꯦꯟꯠꯇꯨꯗ ꯑꯩꯈꯣꯏ ꯊꯋꯥꯏ ꯇꯤꯡꯅ ꯌꯥꯎꯕꯤꯌꯦꯕ꯫ ꯑꯗꯨꯗꯒꯤ ꯂꯥꯛꯂꯦ 1971ꯒꯤ ꯍꯧꯖꯤꯛ ꯀꯔꯤꯁꯤ, ꯂꯤꯕꯔꯦꯁꯟ ꯃꯨꯚꯃꯦꯟꯠꯁꯤ ꯂꯥꯛꯄꯗꯁꯨ ꯑꯩꯈꯣꯏ ꯄꯥꯔꯇꯤꯁꯤꯄꯦꯠ ꯇꯧꯏ꯫ ꯃꯗꯨꯒꯤ ꯔꯤꯖꯜꯠ ꯑꯩꯈꯣꯏ ꯄꯣꯄꯨꯂꯦꯁꯟ, ꯑꯩꯈꯣꯏ 10,000 ꯄꯣꯄꯨꯂꯦꯁꯟꯗ ꯑꯩꯈꯣꯏ ꯃꯔꯤ ꯃꯉꯥ ꯃꯨꯛꯇꯤ ꯖꯨꯙ ꯐ꯭ꯔꯤꯗꯝ ꯐꯥꯏꯇꯔ ꯂꯩ꯫ ꯑꯗꯨꯗꯒꯤ ꯁꯨꯝ ꯐ꯭ꯔꯤꯗꯝ ꯐꯥꯏꯇꯔ ꯅꯠꯇ꯭ꯔꯒꯁꯨ ꯑꯩꯈꯣꯏ ꯂꯤꯕꯔꯦꯁꯟ ꯃꯨꯚꯃꯦꯟꯠ ꯕꯥ ꯕꯪꯒ꯭ꯂꯥꯗꯦꯁꯀꯤ ꯏꯟꯗꯤꯄꯦꯟꯗꯦꯟꯠ ꯃꯨꯚꯃꯦꯟꯠꯇ ꯑꯩꯈꯣꯏ ꯄꯥꯔꯇꯤꯁꯤꯄꯦꯁꯟ ꯇꯧꯕ ꯃꯌꯥꯝ ꯑꯃ ꯂꯩ꯫ ꯃꯇꯝꯗꯨꯗ ꯑꯋꯥꯃꯤ ꯂꯤꯒ ꯇꯧꯕ, ꯁꯥꯇ꯭ꯔ ꯂꯤꯒ ꯇꯧꯕ, ꯑꯩ ꯏꯁꯥꯃꯛ ꯃꯗꯨ ꯃꯇꯝ ꯑꯗꯨꯗ ꯑꯥꯗꯝꯄꯨꯔ ꯌꯨꯅꯤꯌꯟ ꯁꯥꯇ꯭ꯔ ꯂꯤꯒꯀꯤ ꯑꯩ ꯄ꯭ꯔꯁꯤꯗꯦꯟꯠꯅꯤ꯫ ꯑꯗꯨ ꯑꯗꯨꯝ ꯇꯧꯗꯅ ꯑꯩꯈꯣꯏ ꯃꯗꯨꯗꯁꯨ ꯑꯩꯈꯣꯏ ꯄꯥꯔꯇꯤꯁꯤꯄꯦꯁꯟ ꯇꯧꯈꯤ꯫ ꯑꯩꯈꯣꯏ ꯃꯦꯖꯣꯔꯤꯇꯤ ꯄꯤꯄꯜꯒ ꯑꯩꯈꯣꯏꯒ ꯑꯦꯀꯤ ꯑꯣꯄꯤꯅꯤꯌꯟ ꯑꯩꯈꯣꯏ ꯑꯣꯏꯗꯅ ꯑꯦꯀꯤ ꯁꯥꯊꯦ ꯑꯩꯈꯣꯏ ꯃꯨꯚꯃꯦꯟꯠ ꯇꯧꯈꯤ꯫ ꯑꯗꯨꯗ ꯂꯥꯛꯂꯦ ꯕꯪꯒ꯭ꯂꯥꯗꯦꯁ ꯑꯣꯏꯔꯒ ꯑꯩꯈꯣꯏꯒꯤ ꯂꯧꯎ ꯁꯤꯡꯎꯕꯁꯤ ꯁꯤꯒꯤ ꯃꯄꯥꯟꯗꯁꯨ ꯈꯔ ꯈꯔ ꯊꯣꯔꯛꯂꯦ꯫ ꯕꯤꯁꯦꯁ ꯀꯔ ꯃꯤꯗꯜ ꯏꯁ ꯆꯠꯄꯁꯤ ꯍꯥꯟꯅ ꯂꯟꯗꯟꯗ ꯐꯦꯃꯤꯂꯤ ꯑꯃ ꯂꯩꯔꯝꯃꯤ ꯄꯥꯀꯤꯁꯇꯥꯅꯤ ꯑꯃꯗ꯫ ꯃꯗꯨꯅ ꯂꯥꯁ ꯄꯤꯔꯤꯌꯗꯇ ꯂꯥꯛꯑꯒ ꯐꯦꯃꯤꯂꯤ ꯑꯅꯤ, ꯑꯗꯨꯗꯒꯤ ꯃꯤꯗꯜ ꯏꯁꯇ ꯕꯣꯜꯇꯦ ꯄꯥꯀꯤꯁꯇꯥꯅꯤ ꯑꯦꯔꯥꯗ ꯃꯤ ꯑꯃ ꯂꯩꯔꯝꯃꯤ ꯀꯨꯋꯦꯠꯇ꯫ ꯑꯗꯨꯅ ꯍꯧꯖꯤꯛ ꯕꯪꯒ꯭ꯂꯥꯗꯦꯁ ꯄꯤꯔꯤꯌꯗꯇ ꯑꯩꯈꯣꯏꯒꯤ ꯀꯔꯤꯁꯤ, ꯀꯔꯤꯗ ꯂꯩꯕꯁꯤ, ꯑꯣꯚꯔꯁꯤꯁꯇ ꯂꯩꯕꯁꯤ ꯄ꯭ꯔꯥꯏ 400, 500, 500, ꯅꯤꯌꯔ 500 ꯍꯧꯖꯤꯛ ꯀꯔꯤꯗ ꯂꯩꯌꯦꯕ, ꯃꯤꯗꯜ ꯏꯁꯇ꯫ ꯃꯤꯗꯜ ꯏꯁꯇꯗ ꯅꯠꯇꯦ, ꯑꯣꯚꯔꯁꯤꯁ, ꯑꯃꯦꯔꯤꯀꯥꯗꯁꯨ ꯃꯉꯥ ꯇꯔꯥ ꯂꯩ, ꯑꯗꯨꯗꯒꯤ ꯐ꯭ꯔꯥꯟꯁꯇ ꯂꯩ, ꯁꯨꯝ ꯇꯧꯗꯅ ꯌꯨꯔꯣꯞꯀꯤ ꯕꯤꯚꯤꯟꯅ ꯀꯟꯇ꯭ꯔꯤꯗ ꯂꯩ, ꯂꯟꯗꯟꯗ ꯂꯩ꯫ ꯁꯨꯝ ꯇꯧꯗꯅ ꯌꯥꯝꯅ ꯍꯧꯖꯤꯛ ꯁꯤ 10,000 ꯃꯤꯗ 500 ꯑꯣꯚꯔꯁꯤꯁꯇ ꯂꯩꯕꯁꯤ ꯐꯔꯦ, ꯀꯔꯤ ꯅꯠꯇꯦ ꯍꯥꯏꯅ ꯈꯜꯂꯤ ꯑꯩꯗꯤ꯫ ꯑꯗꯨꯗꯒꯤ ꯂꯥꯏꯔꯤꯛ ꯂꯥꯏꯁꯨꯗꯁꯨ ꯏꯟꯁꯥꯜꯂꯥ ꯍꯧꯖꯤꯛ ꯌꯥꯝꯅ ꯆꯥꯎꯈꯠꯈ꯭ꯔꯦ꯫ ꯌꯨꯅꯤꯚꯔꯁꯤꯇꯤ ꯁꯣꯜꯕ ꯃꯤ ꯃꯌꯥꯝ ꯑꯃ ꯂꯩꯈ꯭ꯔꯦ꯫ ꯑꯣꯅꯔꯁꯇ ꯁꯣꯜꯕ, ꯀꯔꯤꯗ ꯁꯣꯜꯕꯁꯤꯁꯨ ꯃꯁꯤꯡ ꯌꯥꯝꯅ ꯏꯝꯄ꯭ꯔꯨꯚ ꯑꯣꯏꯈ꯭ꯔꯦ꯫ ꯑꯗꯨ ꯂꯥꯏꯔꯤꯛ ꯂꯥꯏꯁꯨ ꯀꯤꯟꯇꯨ ꯍꯥꯌꯔ ꯑꯦꯗꯨꯀꯦꯁꯟꯗ ꯔꯦꯁꯤꯌꯣꯁꯤ ꯈꯤꯇꯪ ꯁ꯭ꯂꯣ ꯑꯣꯏꯕꯅꯤ꯫ ꯄ꯭ꯔꯥꯏꯃꯥꯔꯤ ꯁꯣꯜꯂꯦ꯫ ꯄ꯭ꯔꯥꯏꯃꯥꯔꯤꯁꯤꯗꯁꯨ ꯍꯥꯟꯅ ꯗ꯭ꯔꯣꯄꯤꯡꯁꯤ ꯌꯥꯝ ꯑꯣꯏꯔꯝꯃꯤ꯫ ꯑꯗꯨꯒꯤ ꯃꯔꯝꯗꯤ ꯀꯔꯤꯅꯣ ꯍꯥꯏꯅ ꯍꯥꯏꯕꯨ, ꯑꯩꯈꯣꯏ ꯌꯨꯝꯗ ꯃꯤꯇꯩꯔꯣꯜ ꯉꯥꯡꯉꯤ, ꯑꯩꯈꯣꯏꯒꯤ ꯐꯦꯃꯤꯂꯤ ꯂꯦꯡꯒ꯭ꯋꯦꯖꯁꯤ ꯃꯤꯇꯩꯔꯣꯟꯅꯤ꯫ ꯀꯤꯟꯇꯨ ꯁ꯭ꯀꯨꯜꯗ ꯄ꯭ꯔꯥꯏꯃꯥꯔꯤ ꯂꯦꯚꯦꯜꯗ, ꯄ꯭ꯔꯤ ꯄ꯭ꯔꯥꯏꯃꯥꯔꯤꯗ ꯑꯦꯗꯃꯤꯁꯟ ꯂꯧꯔꯒ ꯑꯩꯈꯣꯏ ꯕꯥꯡꯂꯥꯅ ꯉꯥꯡꯕ ꯂꯥꯛꯏ꯫ ꯑꯁꯤ ꯑꯩꯈꯣꯏꯒꯤ ꯁ꯭ꯇ꯭ꯔꯒꯜꯅꯤ, ꯌꯥꯝꯅ ꯆꯥꯎꯕ ꯀꯔꯤ ꯑꯃꯅꯤ꯫ ꯑꯗꯨ ꯆꯠꯂꯒ ꯅꯍꯥ ꯑꯃ ꯏꯃꯨꯡ ꯃꯅꯨꯡꯗ ꯃꯤꯇꯩꯔꯣꯜ ꯉꯥꯡꯕꯗꯨ ꯁ꯭ꯀꯨꯜꯗ ꯆꯠꯂꯒ ꯕꯥꯡꯂꯥ ꯉꯥꯡꯕꯗꯨꯗ ꯍꯦꯛꯇ ꯃꯥꯒꯤ ꯑꯀꯤꯕ ꯑꯃ ꯃꯥꯒꯤ ꯂꯥꯛꯈꯤ꯫ ꯃꯥꯅꯤ꯫ ꯑꯗꯨꯅ ꯁ꯭ꯀꯨꯜ ꯗ꯭ꯔꯣꯞꯄꯤꯡꯁꯤ ꯌꯥꯝꯅ ꯀꯣꯝ ꯑꯣꯏꯔꯝꯃꯤ, ꯌꯥꯝ ꯍꯦꯜꯂꯝꯃꯤ꯫ ꯑꯗꯨ ꯕꯤꯚꯤꯟꯅ ꯁꯣꯁꯤꯌꯦꯜ ꯑꯣꯔꯒꯅꯥꯏꯖꯦꯁꯟꯅ ꯋꯥꯔꯛ ꯇꯧꯕꯒꯤ ꯃꯇꯨꯡ ꯏꯟꯅ ꯍꯧꯖꯤꯛ ꯏꯟꯁꯥꯜꯂꯥ ꯗ꯭ꯔꯣꯞꯄꯤꯡꯗꯨ ꯈꯔ ꯀꯣꯝꯕꯤꯈ꯭ꯔꯦ꯫ ꯕꯤꯚꯤꯟꯅ ꯑꯩꯈꯣꯏ ꯑꯦꯗꯨꯀꯦꯁꯟ ꯇ꯭ꯔꯁ꯭ꯠ ꯕꯥ ꯑꯇꯩ ꯑꯇꯩ ꯑꯣꯔꯒꯅꯥꯏꯖꯦꯁꯟ ꯑꯦꯗꯨꯀꯦꯁꯟꯁꯤ ꯐꯥꯔꯁ꯭ꯠ ꯄ꯭ꯔꯥꯏꯌꯣꯔꯤꯇꯤ ꯄꯤꯌꯦꯕ꯫ ꯍꯥꯟꯅ ꯑꯦꯗꯨꯀꯦꯠ ꯑꯣꯏꯕ ꯇꯥꯏ꯫ ꯑꯗꯨ ꯑꯦꯗꯨꯀꯦꯠ ꯑꯣꯏꯔꯕꯗꯤ ꯑꯩꯈꯣꯏꯒꯤ ꯄ꯭ꯔꯣꯕ꯭ꯂꯦꯝ, ꯑꯣꯜ ꯄ꯭ꯔꯣꯕ꯭ꯂꯦꯝ ꯑꯩꯈꯣꯏ ꯁꯣꯜꯕ ꯇꯧꯕ ꯉꯝꯒꯅꯤ ꯍꯥꯏꯗꯅ꯫ ꯀꯤꯟꯇꯨ ꯁꯤ ꯏꯀꯣꯅꯣꯃꯤꯒꯤ ꯃꯥꯏꯀꯩꯗ ꯈꯔ ꯍꯥꯟꯅꯗꯒꯤ ꯏꯝꯄ꯭ꯔꯨꯚ ꯑꯣꯏꯔꯦ ꯃꯤꯗꯜ ꯏꯁ꯭ꯠ ꯆꯠꯄꯒꯤ ꯀꯥꯔꯣꯟꯅ꯫ ꯑꯗꯨꯗꯒꯤ ꯔꯤꯇꯦꯜ ꯕꯤꯖꯤꯅꯦꯁꯃꯦꯟꯁꯨ ꯈꯔ ꯑꯃꯅꯤ ꯊꯣꯔꯛꯂꯦ꯫ ꯍꯧꯖꯤꯛ ꯕꯪꯒ꯭ꯂꯥꯗꯦꯁꯀꯤ ꯅꯍꯤ ꯍꯧꯖꯤꯛ ꯍꯧꯖꯤꯛꯇꯗꯤ ꯔꯤꯇꯦꯜ ꯕꯤꯖꯤꯅꯦꯁꯃꯦꯟ ꯑꯩꯈꯣꯏ ꯁꯤꯗ ꯑꯥꯗꯝꯄꯨꯔ ꯕꯖꯥꯔ ꯍꯥꯏꯅ ꯑꯃ ꯂꯩꯔꯤ, ꯁꯤꯒꯤ ꯃꯦꯖꯣꯔꯤꯇꯤ ꯕꯤꯖꯤꯅꯦꯁꯃꯦꯟ ꯑꯩꯈꯣꯏꯒꯤꯅꯤ꯫ ꯕꯤꯚꯤꯟꯅ ꯕꯨꯁꯤꯃꯥꯜ ꯍꯥꯏꯔꯦ, ꯑꯩꯈꯣꯏꯅ ꯕꯨꯁꯤꯃꯥꯜꯒꯤ ꯗꯨꯀꯥꯟ, ꯑꯗꯨꯗꯒꯤ ꯍꯣꯇꯦꯜ ꯕꯤꯖꯤꯅꯦꯁ ꯑꯥꯗꯝꯄꯨꯔ ꯕꯖꯥꯔꯁꯤꯗ, ꯑꯗꯨꯗꯒꯤ ꯑꯩꯈꯣꯏꯒꯤ ꯎꯄꯖꯦꯂꯥ ꯂꯦꯚꯦꯜꯗ ꯚꯥꯅꯨꯒꯥꯁ ꯍꯥꯏꯗꯅ ꯂꯩ, ꯑꯗꯨꯗ ꯑꯆꯧꯕ ꯍꯣꯇꯦꯜ ꯑꯃ ꯂꯩ, ꯃꯗꯨꯒꯤ ꯃꯄꯨꯁꯨ ꯄꯥꯡꯒꯜꯅꯤ꯫ ꯑꯗꯨꯅ ꯈꯖꯤꯛꯇꯪ ꯀꯔꯤ ꯑꯣꯏꯔꯦ, ꯍꯥꯟꯅ ꯑꯩꯈꯣꯏꯒꯤ ꯁꯣꯁꯤꯌꯦꯜ ꯁ꯭ꯇꯦꯇꯁ ꯕꯥ ꯏꯀꯣꯅꯣꯃꯤꯀꯦꯜ ꯁ꯭ꯇꯦꯇꯁꯁꯤ, ꯕꯪꯒ꯭ꯂꯥꯅ ꯍꯥꯏꯔꯒ ꯅꯤꯝꯅ ꯃꯙ꯭ꯌꯕꯤꯠꯇ, ꯑꯗꯨ ꯍꯧꯖꯤꯛ ꯃꯙ꯭ꯌꯕꯤꯠꯇꯗ ꯂꯩꯔꯒꯁꯨ ꯑꯗꯨ ꯆꯥꯎꯈꯠꯂꯛꯄ ꯃꯙ꯭ꯌꯕꯤꯠꯇꯗ ꯂꯥꯛꯑꯦ꯫ ꯅꯤꯝꯅꯗꯒꯤ ꯈꯔ ꯆꯥꯎꯈꯠꯂꯛꯄ ꯐꯦꯃꯤꯂꯤꯁꯨ ꯌꯥꯎꯔꯦ, ꯅꯤꯝꯅ ꯃꯙ꯭ꯌꯕꯤꯠꯇꯗꯁꯨ ꯂꯩꯕ ꯌꯥꯎꯔꯤ꯫ ꯁꯤ ꯈꯔ ꯏꯝꯄ꯭ꯔꯨꯚ ꯂꯥꯛꯂꯦ꯫ ꯑꯗꯨꯗꯒꯤ ꯕꯤꯖꯤꯅꯦꯁ ꯀꯔꯤ ꯀꯔꯥꯁꯤ ꯇꯧꯁꯤꯜꯂꯛꯑꯃꯤꯅ ꯈꯖꯤꯛꯇꯪ ꯀꯔꯤ ꯇꯧꯔꯦ, ꯏꯝꯄ꯭ꯔꯨꯚ ꯑꯣꯏꯔꯦ꯫ ꯑꯗꯨꯗꯒꯤ ꯂꯧ ꯎꯕꯁꯤ ꯍꯧꯖꯤꯛ ꯄꯨꯔꯥ ꯍꯥꯟꯅꯒꯤ ꯁꯟꯒ ꯏꯔꯣꯏꯒ ꯂꯧ ꯎꯕ ꯑꯁꯤ ꯑꯦꯛꯕꯥꯔꯦ ꯁ꯭ꯇꯣꯞ ꯑꯣꯏꯈ꯭ꯔꯦ꯫ ꯍꯧꯖꯤꯛ ꯂꯣꯏꯅ ꯖꯥꯟꯇ꯭ꯔꯤꯛ ꯍꯥꯏꯕꯗꯤ ꯃꯦꯀꯥꯅꯤꯀꯦꯜ ꯀꯔꯤ ꯑꯃ ꯂꯥꯛꯈ꯭ꯔꯦ, ꯔꯤꯚꯣꯜꯠ ꯑꯃ ꯂꯥꯛꯈ꯭ꯔꯦ꯫ ꯑꯗꯨꯅ ꯇ꯭ꯔꯦꯛꯇꯔꯒ, ꯇ꯭ꯔꯦꯛꯇꯔ ꯃꯆꯥ ꯂꯩ, ꯑꯆꯧꯕ ꯂꯩ꯫ ꯑꯗꯨꯒ ꯍꯧꯖꯤꯛ ꯂꯧ ꯀꯔꯤ ꯁꯝꯕꯣꯠ ꯈꯣꯏꯕ ꯍꯥꯏꯔꯦ꯫ ꯑꯗꯨ ꯃꯗꯨ ꯇ꯭ꯔꯦꯛꯇꯔꯒ ꯇꯧꯈ꯭ꯔꯦ, ꯖꯥꯟꯇ꯭ꯔꯤꯛ ꯑꯣꯏꯈ꯭ꯔꯦ꯫ ꯑꯗꯨ ꯙꯤꯔꯦ ꯙꯤꯔꯦ ꯏꯝꯄ꯭ꯔꯨꯚ ꯑꯣꯏꯔꯛꯂꯦ꯫ ꯀꯤꯟꯇꯨ ꯕꯦꯗ ꯑꯦꯐꯦꯛꯁꯨ ꯈꯔ ꯂꯩ꯫ ꯕꯦꯗ ꯑꯦꯐꯦꯛꯅ ꯍꯧꯖꯤꯛ ꯏꯀꯣꯅꯣꯃꯤꯀꯦꯂꯤ ꯈꯤꯇꯪ ꯗꯦꯕꯂꯞ ꯑꯣꯏꯔꯛꯄꯗ ꯐꯦꯃꯤꯂꯤ ꯑꯃꯗꯒꯤ ꯃꯦꯝꯕꯔ ꯑꯃ ꯑꯅꯤ ꯃꯤꯗꯜ ꯏꯁꯇ ꯈꯪꯗꯦ, ꯑꯣꯚꯔꯁꯤꯁꯇ ꯆꯠꯂꯗꯅ ꯏꯟꯀꯝ ꯇꯧꯔꯛꯄꯒꯤ ꯃꯇꯨꯡ ꯏꯟꯅ ꯍꯧꯖꯤꯛ ꯃꯁꯤꯒꯤ ꯕꯦꯗ ꯑꯦꯐꯦꯛꯁꯨ ꯈꯔ ꯂꯩ꯫ ꯍꯥꯏꯕꯗꯤ ꯖꯦꯃꯣꯟ ꯆꯍꯤꯒꯤ ꯀꯨꯝꯁꯤ ꯌꯥꯅ ꯌꯦꯡꯉꯤꯃꯤ, ꯈꯨꯜ ꯈꯨꯗꯤꯡꯒꯤ ꯕꯤꯚꯤꯟꯅ ꯈꯦꯂꯥꯒꯤ ꯑꯦꯔꯦꯟꯖꯃꯦꯟ ꯇꯧꯕ꯫ ꯁꯤ ꯑꯩꯈꯣꯏ ꯀꯝꯃ꯭ꯌꯨꯅꯤꯇꯤ ꯑꯃ ꯂꯩ, ꯈꯦꯂꯥ ꯙꯨꯂꯥꯁꯨ ꯇꯧꯕ ꯌꯥꯏ, ꯇꯧꯕ ꯇꯥꯏ꯫ ꯀꯤꯟꯇꯨ ꯑꯩꯈꯣꯏ ꯑꯁꯇ ꯀꯝꯃ꯭ꯌꯨꯅꯤꯇꯤ 10,000 ꯃꯤꯁꯤꯒꯤ ꯑꯦꯛꯇ ꯑꯣꯔꯒꯅꯥꯏꯖꯦꯁꯟꯅ ꯆꯍꯤꯗ ꯕꯤꯚꯤꯟꯅ ꯈꯦꯂꯥꯒꯤ ꯑꯦꯔꯦꯟꯖꯃꯦꯟ ꯑꯃ ꯇꯧꯔꯒ ꯑꯇꯩ ꯃꯇꯝꯗꯨꯅ ꯂꯥꯏꯔꯤꯛ ꯂꯥꯏꯁꯨ ꯁꯣꯟꯕ, ꯑꯇꯩ ꯑꯇꯩ ꯊꯕꯛꯇ, ꯇꯦꯛꯅꯤꯀꯦꯜ ꯊꯕꯛ ꯇꯝꯕ, ꯑꯗꯣꯝꯗ ꯕꯤꯁꯦꯁ ꯀꯔꯤ ꯍꯧꯖꯤꯛ ꯀꯝꯄ꯭ꯌꯨꯇꯔꯒꯤ ꯖꯨꯒꯅꯤ꯫ ꯑꯗꯨ ꯀꯝꯄ꯭ꯌꯨꯇꯔꯒꯤ ꯀꯔꯤꯁꯤ ꯇꯝꯕ, ꯑꯗꯨꯗꯒꯤ ꯑꯥꯎꯠꯁꯣꯔꯁꯤꯡ ꯀꯔꯤ ꯀꯔꯥꯁꯤ ꯇꯝꯕ, ꯃꯁꯤ ꯌꯥꯝꯅ ꯍꯧꯖꯤꯛ ꯗꯔꯀꯥꯔꯅꯤ ꯍꯥꯏꯗꯅ ꯑꯩꯍꯥꯛ ꯂꯧꯏ꯫ ꯑꯗꯨꯅ ꯌꯥꯝꯅ ꯈꯦꯂꯥ ꯙꯨꯂꯥ ꯈꯨꯜ ꯈꯨꯗꯤꯡꯒꯤ ꯑꯃꯒꯤ ꯃꯊꯪꯗ ꯑꯃ, ꯑꯃꯒꯤ ꯃꯊꯪꯗ ꯑꯃ ꯇꯧꯔꯕꯗꯤ ꯅꯍꯥ ꯅꯨꯄꯤ ꯂꯥꯏꯔꯤꯛ ꯁꯣꯜꯕ ꯈꯨꯜ ꯑꯗꯨꯁꯨ ꯂꯩ꯫ ꯄꯣꯔꯤꯈꯥ ꯃꯇꯝꯗꯁꯨ ꯈꯦꯂꯥ ꯙꯨꯂꯥ ꯇꯧꯕꯒꯤ ꯀꯥꯔꯣꯟꯅ ꯑꯣꯅꯦꯛ ꯁꯣꯃꯣꯏ ꯗꯤꯁꯇꯔꯕ ꯑꯣꯏ꯫ ꯑꯁꯤ ꯇꯨ ꯂꯤꯃꯤꯇꯦꯗ ꯑꯣꯏꯕ, ꯁꯤ ꯀꯟꯇ꯭ꯔꯣꯜ ꯈꯤꯇꯪ ꯂꯩꯕꯁꯨ ꯗꯔꯀꯥꯔꯅꯦ ꯍꯥꯏꯅ ꯂꯧꯖꯩ꯫ ꯑꯗꯒꯤ ꯃꯗꯨꯒꯤ ꯍꯧꯖꯤꯛ ꯂꯥꯏꯔꯤꯛ ꯂꯥꯏꯁꯨ ꯇꯝꯕꯒꯤ ꯕꯦꯄꯥꯔꯁꯤꯅ ꯉꯁꯥꯏ ꯑꯩꯅ ꯍꯥꯏꯈꯤꯕꯅꯤ, ꯄ꯭ꯔꯥꯏꯃꯥꯔꯤ ꯂꯦꯚꯦꯜꯗꯒꯤ ꯁꯦꯀꯦꯟꯗꯔꯤ ꯂꯦꯚꯦꯜ ꯂꯥꯛ ꯐꯥꯎꯕ ꯗ꯭ꯔꯣꯞꯁꯤ ꯅꯣꯃꯤꯅꯦꯜꯅꯤꯀꯣ꯫ ꯀꯤꯟꯇꯨ ꯀꯔꯤꯗꯒꯤ ꯂꯥꯛꯑꯒ ꯀꯣꯂꯦꯖꯇ ꯚꯔꯇꯤꯕꯁꯤ, ꯃꯁꯤꯗ ꯈꯔ ꯈꯔ ꯗ꯭ꯔꯣꯞ ꯑꯣꯏꯕ ꯍꯧꯔꯦ꯫ ꯑꯗꯨ ꯑꯣꯏꯔꯒꯁꯨ ꯌꯥꯝꯅ ꯀꯔꯤ ꯅꯠꯇꯦ, ꯕꯤꯁꯦꯁ ꯀꯔꯤ ꯏꯟꯇꯔꯃꯤꯗꯤꯌꯦꯠ ꯄꯥꯁ ꯇꯧꯔꯒ ꯑꯣꯅꯔꯁ ꯈꯔ ꯚꯔꯇꯤꯕꯁꯤꯗ ꯒꯦꯞꯁꯤ ꯌꯥꯝꯅ ꯑꯣꯏꯔꯤ꯫ ꯕꯤꯁꯦꯁ ꯃꯥꯒꯤ ꯀꯔꯤꯅꯕꯨ ꯈꯔꯅ ꯂꯥꯏꯔꯤꯛ ꯁꯣꯟꯕ ꯇꯣꯛꯈꯤꯕ, ꯈꯔꯅ ꯃꯤꯗꯜ ꯏꯁ ꯆꯠꯈꯤꯕ, ꯑꯗꯨꯗꯒꯤ ꯈꯔꯅ ꯑꯥꯔꯃꯤ ꯕꯥ ꯕꯤꯚꯤꯟꯅ ꯀꯔꯤꯗ ꯆꯥꯀꯔꯤꯗ ꯆꯪꯈꯤꯕ, ꯑꯣꯅꯅ ꯈꯜꯂꯤ, ꯍꯥꯌꯔ ꯑꯦꯗꯨꯀꯦꯁꯟ ꯇꯧꯔꯒ ꯀꯔꯤ ꯀꯥꯟꯅꯅꯤ? ꯑꯗꯨꯗꯩꯗꯤ ꯁꯥꯔꯚꯤꯁ ꯑꯃ ꯄꯥꯏꯈꯤꯕ ꯑꯃ ꯊꯣꯛꯏ꯫ ꯄꯨꯂꯤꯁꯇ ꯕꯥ ꯕꯤꯚꯤꯟꯅ ꯑꯣꯐꯤꯁꯇ, ꯀꯦꯔꯥꯅꯤꯒꯨꯝꯕ ꯕꯥ ꯐꯣꯔꯊ ꯀ꯭ꯂꯥꯁ ꯏꯝꯄ꯭ꯂꯣꯌꯤꯒꯨꯝꯕ ꯑꯗꯨꯒꯨꯝꯕꯗ ꯆꯪꯉꯗꯅ ꯕ꯭ꯔꯦꯀꯤꯡ ꯑꯣꯏ꯫ ꯀꯔꯤꯁꯤ? ꯂꯥꯏꯔꯤꯛ ꯁꯣꯟꯕꯁꯤ ꯁ꯭ꯇꯣꯞ ꯑꯣꯏꯈꯤ꯫ ꯃꯗꯨꯅ ꯑꯣꯅꯔꯁ ꯂꯦꯚꯦꯜꯗ ꯂꯥꯛꯑꯒ, ꯌꯨꯅꯤꯚꯔꯁꯤꯇꯤ ꯂꯦꯚꯦꯜꯗ ꯂꯥꯛꯑꯒ, ꯁꯤ ꯌꯥꯝꯅ ꯒꯦꯞ ꯑꯣꯏꯌꯦꯕ ꯔꯦꯁꯤꯌꯣꯁꯤ꯫ ꯑꯁꯤ ꯏꯝꯄ꯭ꯔꯨꯚ ꯑꯣꯏꯕ ꯗꯔꯀꯥꯔꯅꯤ꯫ ꯑꯗꯨ ꯃꯍꯩꯒꯤ ꯀꯥꯔꯣꯟ ꯉꯁꯥꯏ ꯑꯦꯠꯃꯣꯁꯐꯤꯌꯔ, ꯄꯣꯔꯤꯕꯦꯁꯒꯣꯇꯣ ꯀꯔꯤꯁꯤ ꯑꯩꯈꯣꯏꯅ ꯊꯝꯕ ꯉꯝꯗ꯭ꯔꯕꯗꯤ ꯁꯤꯒꯤ ꯀꯔꯤꯁꯤ ꯀꯔꯤ ꯇꯧꯕ ꯌꯥꯔꯣꯏ꯫ ꯑꯗꯨꯅ ꯒꯥꯔꯖꯤꯌꯟ ꯑꯃꯒꯤ, ꯕꯤꯁꯦꯁ ꯀꯔꯤ ꯁꯃꯥꯖ ꯁꯆꯦꯇꯣꯟ ꯍꯥꯏꯕ ꯇꯥꯔꯦ, ꯃꯈꯣꯏ ꯄꯨꯝꯅꯃꯛ ꯑꯁꯤꯅ ꯐꯝꯗꯅ ꯃꯁꯤ ꯀꯝꯗꯧꯔꯒ ꯀꯣꯅꯣ ꯄ꯭ꯔꯀꯥꯔ ꯗꯤꯁꯇꯔꯕꯦꯟꯁ, ꯂꯥꯏꯔꯤꯛ ꯂꯥꯏꯁꯨ ꯁꯣꯟꯕꯒꯤ, ꯂꯥꯏꯔꯤꯛ ꯂꯥꯏꯁꯨ ꯄ꯭ꯔꯥꯏꯌꯣꯔꯤꯇꯤ ꯄꯤꯕ, ꯂꯥꯏꯔꯤꯛ ꯂꯥꯏꯁꯨ ꯁꯣꯟꯕꯒꯤ ꯗꯤꯁꯇꯔꯕ ꯑꯣꯏꯍꯟꯗꯕ, ꯖꯦꯀꯨꯅꯣ ꯈꯦꯂꯥ ꯗꯨꯂꯥ ꯈꯪꯗꯦ, ꯖꯦꯀꯨꯅꯣ ꯑꯦꯔꯦꯟꯖ ꯑꯃ ꯇꯧ ꯇꯥꯔꯕꯗꯤ, ꯅꯍꯥꯉꯩꯒꯤ ꯄꯣꯔꯤꯈꯥ, ꯂꯥꯏꯔꯤꯛ ꯁꯣꯟꯕꯒꯤ ꯃꯇꯝ, ꯃꯗꯨꯕꯨ ꯀꯟꯁꯤꯗꯔ ꯇꯧꯔꯒ, ꯑꯗꯨꯗꯒꯤ ꯈꯦꯂꯥ ꯗꯨꯂꯥ ꯇꯧꯔꯁꯨ, ꯑꯦꯛꯕꯥꯔꯦ ꯅꯤꯔꯗꯤꯁꯇ ꯐꯤꯜꯗ ꯇꯧꯕ, ꯈꯨꯜ ꯈꯨꯗꯤꯡꯒꯤ ꯈꯨꯜꯂꯛꯇ ꯀꯔꯤꯗ ꯑꯗꯨꯝ ꯁꯕ ꯁꯃꯣꯏ ꯇꯧꯔꯕꯗꯤ ꯗꯤꯁꯇꯔꯕꯦꯟꯁꯁꯤ ꯀꯔꯤ ꯇꯧꯔꯣꯏ, ꯃꯗꯨꯗꯤ ꯑꯩꯈꯣꯏꯒꯤ ꯒ꯭ꯔꯣꯊꯁꯤ ꯏꯝꯄ꯭ꯔꯨꯚ ꯇꯧꯕ ꯋꯥꯒꯅꯤ꯫ ꯑꯗꯨꯅ ꯌꯨꯅꯤꯚꯔꯁꯤꯇꯤ ꯂꯦꯚꯦꯜꯗꯁꯨ ꯌꯥꯝꯅ ꯂꯥꯏꯔꯤꯛ ꯂꯥꯏꯁꯨ ꯁꯣꯟꯕ, ꯍꯥꯌꯔ ꯑꯦꯗꯨꯀꯦꯁꯟ, ꯕꯤꯁꯦꯁ ꯀꯔꯤ ꯕꯪꯒ꯭ꯂꯥꯗꯦꯁꯇ ꯂꯩꯔꯤꯕ ꯄꯥꯡꯒꯜꯁꯤꯗ ꯑꯩ ꯐꯥꯎꯕ PhD ꯇꯧꯕ, ꯗꯣꯛꯇꯣꯔꯦꯠꯇ MD ꯒ꯭ꯔꯥ ꯇꯧꯕ ꯍꯥꯏꯕ ꯑꯃ PhD ꯊꯣꯔꯤ꯫ ꯑꯗꯨ ꯁꯥꯔꯥ ꯅꯣꯔꯃꯦꯜ ꯖꯦꯅꯔꯦꯜ ꯀꯔꯤꯗ ꯁ꯭ꯇꯗꯤ ꯀꯔꯤꯗ ꯑꯩꯈꯣꯏ PhD ꯇꯧꯕ ꯂꯩꯇꯦ, ꯆꯥꯔꯇꯔ ꯑꯦꯀꯥꯎꯟꯇꯦꯟ ꯂꯩꯇꯦ꯫ ꯁꯨꯝ ꯇꯧꯗꯅ ꯕꯤꯚꯤꯟꯅ ꯀꯔꯤꯗ ꯀꯣꯁ ꯑꯦꯀꯥꯎꯟꯇꯤꯡꯗ ꯃꯤ ꯂꯩꯇꯦ꯫ ꯑꯗꯒꯤ ꯑꯩꯈꯣꯏ ꯉꯁꯥꯏꯗꯨ ꯔꯤꯇꯦꯜ ꯕꯤꯖꯤꯅꯦꯁꯃꯦꯟ ꯂꯩꯔꯁꯨ ꯑꯩꯈꯣꯏ ꯀꯩꯅꯣ, ꯀꯔꯤ ꯎꯗ꯭ꯌꯣꯛꯇ ꯁꯨꯝꯖꯤ ꯈꯔ ꯈꯔ ꯂꯥꯛꯂꯦ꯫ ꯃꯆꯥ ꯃꯆꯥ ꯎꯗ꯭ꯌꯣꯛꯇ, ꯎꯗ꯭ꯌꯣꯛꯇ ꯍꯥꯏꯕꯗꯤ ꯏꯟꯇꯔꯄ꯭ꯔꯤꯅꯔ, ꯖꯦꯃꯣꯟ ꯀꯔꯤꯒ ꯌꯦꯜꯒꯔꯛ ꯂꯣꯏꯕ, ꯑꯗꯨꯗꯒꯤ ꯁꯟ ꯂꯣꯏꯕ, ꯁꯨꯝ ꯇꯧꯗꯅ ꯀꯔꯤꯁꯤ ꯑꯦꯔꯤꯌꯥ ꯑꯣꯐ ꯀꯔꯤꯁꯤ ꯂꯤꯚꯂꯤꯍꯨꯗꯀꯤ ꯀꯔꯤꯁꯤ ꯃꯁꯤ ꯑꯦꯛꯁꯄꯥꯟ ꯑꯣꯏꯔꯛꯂꯦ꯫ ꯍꯧꯖꯤꯛ ꯀꯔꯤ ꯑꯩꯈꯣꯏ ꯑꯗꯨ ꯃꯁꯤꯁꯤꯡꯁꯨ ꯀꯔꯤ ꯇꯧꯕ ꯇꯥꯏ, ꯑꯩꯈꯣꯏ ꯂꯣ ꯆꯨꯇꯣ ꯆꯨꯇꯣ ꯏꯟꯗꯁꯇ꯭ꯔꯤ ꯇꯧꯕ, ꯆꯨꯇꯣ ꯆꯨꯇꯣ ꯋꯥꯔꯛꯁꯣꯞ ꯇꯧꯕ, ꯑꯩꯈꯣꯏ ꯕꯦꯀꯥꯔ ꯍꯧꯖꯤꯛ ꯈꯔꯗꯤ ꯂꯥꯛꯂꯦ ꯀꯔꯤ, ꯑꯗꯨ ꯕꯦꯀꯥꯔ ꯁꯃꯁ꯭ꯌꯥꯁꯤ ꯗꯨꯔ ꯇꯧꯕ ꯊꯕꯛ ꯊꯔꯥꯒꯤ ꯊꯧꯔꯝ ꯇꯧꯗꯨꯅ ꯂꯣꯏꯅꯃꯛꯄꯨ ꯊꯕꯛ ꯑꯃ ꯄꯥꯏꯍꯜꯕ, ꯁꯤ ꯌꯥꯝꯅ ꯗꯔꯀꯥꯔꯅꯤ꯫ ꯏꯄꯥꯅ ꯏꯟꯀꯝ ꯇꯧꯔꯒ, ꯏꯌꯥꯝꯕꯅ ꯏꯟꯀꯝ ꯇꯧꯔꯒ ꯌꯥꯝ ꯐꯝꯗꯅ ꯆꯥꯅꯤ, ꯀꯣꯏꯗꯅ ꯂꯩꯒꯅꯤ꯫ ꯃꯁꯤꯒꯤ ꯃꯦꯟꯇꯦꯂꯤꯇꯤꯁꯤ ꯑꯩꯈꯣꯏꯒꯤ ꯆꯦꯟꯖ ꯑꯣꯏꯕ ꯗꯔꯀꯥꯔꯅꯤ꯫ ꯃꯈꯥꯗ ꯂꯥꯛꯂꯦ꯫ ꯑꯗꯒꯤ ꯁꯣꯁꯤꯌꯣ ꯏꯀꯣꯅꯣꯃꯤꯁꯨ ꯑꯣꯅꯦꯛꯇꯥ ꯀꯝꯄ꯭ꯂꯤꯠ ꯌꯥꯀꯦ ꯍꯥꯏꯔꯤꯁꯤꯗꯤ ꯌꯥꯎꯔꯦ꯫ ꯍꯣꯏ, ꯑꯣꯖꯥ꯫ ꯑꯃ ꯀꯔꯤꯗ ꯍꯧꯖꯤꯛ ꯂꯥꯏꯔꯤꯛ ꯂꯥꯏꯁꯨ ꯁꯣꯜꯕꯁꯤ, ꯃꯍꯤꯗ ꯑꯩꯈꯣꯏ ꯌꯥꯝꯅ ꯀꯔꯤ ꯊꯋꯥꯏ ꯊꯥꯕ ꯇꯥꯏ꯫ ꯑꯩꯈꯣꯏ ꯑꯃꯅ ꯑꯩꯈꯣꯏ ꯁꯣꯁꯤꯌꯣ ꯏꯀꯣꯅꯣꯃꯤꯗ ꯍꯥꯟꯅ ꯂꯩꯔꯝꯕꯅꯕꯨ ꯂꯧꯕꯇꯅꯤ꯫ ꯍꯧꯖꯤꯛ ꯅꯨꯄꯤ ꯃꯩꯒꯤꯁꯨ ꯏꯟꯀꯝ ꯇꯧꯕꯒꯤ ꯂꯝꯕꯤ ꯑꯃ ꯊꯣꯔꯛꯂꯦ꯫ ꯌꯨꯝꯗ ꯁꯥꯔꯤ ꯁꯥꯕ, ꯈꯨꯗꯩ ꯁꯥꯕ, ꯑꯁꯤ ꯕꯪꯒ꯭ꯂꯥꯗꯦꯁꯇ ꯑꯣꯅꯦꯛꯇ ꯃꯅꯤꯄꯨꯔꯤ ꯁꯥꯔꯤ, ꯃꯅꯤꯄꯨꯔꯤ ꯈꯨꯗꯩ, ꯑꯁꯤ ꯕ꯭ꯔꯦꯟ ꯑꯃꯅ꯫ ꯀꯤꯟꯇꯨ ꯑꯩꯈꯣꯏꯒꯤ ꯃꯤꯅ ꯁꯥꯔꯒ ꯃꯤꯅ ꯂꯩꯗꯨꯅ ꯄꯨꯈ꯭ꯔꯤ꯫ ꯁꯤꯒꯤ ꯑꯦꯛꯇ ꯕ꯭ꯔꯦꯟ ꯕꯥ ꯀꯔꯤ ꯕꯥ ꯃꯍꯤꯕꯨ ꯀꯟꯇ꯭ꯔꯣꯜ ꯇꯧꯔꯗꯅ ꯀꯣꯅꯣ ꯑꯣꯔꯒꯅꯥꯏꯖꯦꯁꯟ ꯕꯥ ꯄ꯭ꯔꯇꯤꯁꯊꯥꯟ ꯑꯃ ꯃꯥꯎꯗꯒꯤ ꯑꯩꯈꯣꯏꯒꯤ ꯅꯤꯖꯁ꯭ꯋ ꯕ꯭ꯔꯦꯟꯗ ꯊꯥꯕꯒꯤ ꯁꯤꯁꯇꯦꯝ ꯑꯁꯤ ꯆꯤꯟꯇꯥ ꯚꯥꯕꯅꯥ ꯇꯧꯕ ꯊꯣꯛꯏ꯫ ꯍꯧꯖꯤꯛ ꯅꯨꯄꯤ ꯅꯍꯥꯁꯨ ꯑꯩꯈꯣꯏꯒꯤ ꯅꯨꯄꯤ ꯑꯃꯒꯤꯁꯨ ꯂꯤꯇꯔꯦꯁꯤ ꯔꯦꯠ ꯌꯥꯝꯅ ꯐꯩ, ꯅꯨꯄꯥꯗꯩꯗꯤ ꯅꯨꯄꯤꯅ ꯍꯦꯟꯅ ꯐꯩ꯫ ꯑꯗꯨꯅ ꯃꯈꯣꯏꯕꯨ ꯖꯥꯇꯦ ꯁꯨꯗꯨ ꯌꯨꯝꯗ ꯆꯥꯛ ꯊꯣꯡꯕ, ꯕꯥꯁꯥ ꯕꯥꯔꯤꯗ ꯑꯗꯨꯒꯤ ꯀꯔꯤꯗ ꯊꯝꯗꯗꯅ ꯃꯈꯣꯏꯕꯨꯁꯨ ꯕꯤꯚꯤꯟꯅ ꯆꯣꯇꯣ-ꯈꯥꯇꯣ ꯑꯦꯟꯇꯔꯄ꯭ꯔꯤꯅꯔ ꯁꯤ ꯏꯁꯇꯥꯕ꯭ꯂꯤꯁ ꯇꯧꯔꯒ ꯑꯩꯈꯣꯏꯒꯤ ꯁꯣꯁꯤꯌꯣ ꯏꯀꯣꯅꯣꯃꯤꯛ, ꯕꯤꯁꯦꯁ ꯀꯔꯤ ꯏꯀꯣꯅꯣꯃꯤꯛ ꯀꯟꯗꯤꯁꯟꯁꯤ ꯏꯝꯄ꯭ꯔꯨꯚ ꯇꯧꯅꯕ ꯀꯔꯤ ꯇꯧꯒꯗꯕꯅꯤ꯫ ꯑꯗꯨꯗꯒꯤ ꯁꯣꯁꯤꯌꯦꯜ ꯁ꯭ꯇꯦꯇꯁ, ꯑꯩꯈꯣꯏꯁꯤ ꯄꯥꯡꯒꯟ ꯈꯪꯗꯦ, ꯃꯤꯇꯩ ꯈꯪꯗꯦ, ꯕꯪꯒ꯭ꯂꯥꯗꯦꯁꯇ ꯂꯩꯔꯤꯕ ꯌꯥꯝꯅ ꯆꯨꯝꯅ ꯆꯠꯄ ꯀꯔꯤꯅꯤ, ꯆꯤꯟꯊꯤꯗꯦ꯫ ꯑꯗꯨꯗꯒꯤ ꯖꯥ ꯍꯥꯏꯕꯗꯨ ꯀꯔꯤ ꯇꯧꯏ, ꯐꯠꯇꯕ ꯅꯠꯇꯕ ꯆꯠꯇꯕꯒꯤ ꯀꯥꯔꯣꯟꯅ ꯃꯤꯅ ꯌꯥꯝ ꯌꯥꯏ ꯑꯩꯈꯣꯏꯕꯨ꯫ ꯑꯩꯈꯣꯏꯒꯤ ꯃꯦꯖꯣꯔꯤꯇꯤ ꯄꯤꯄꯜꯅ ꯑꯩꯈꯣꯏꯕꯨ ꯌꯥꯝꯅ ꯀꯔꯤ ꯑꯣꯏꯅ ꯈꯜꯂꯤ ꯍꯥꯏꯕꯅꯤ꯫ ꯌꯥꯝꯅ ꯑꯩꯈꯣꯏ ꯀꯔꯤꯅꯤ, ꯑꯐꯕ ꯃꯤꯅꯤ ꯍꯥꯏꯗꯅ ꯀꯔꯤ ꯇꯧꯏ ꯍꯧꯖꯤꯛ ꯄꯣꯂꯤꯇꯤꯀꯦꯜ ꯀꯔꯤꯗꯁꯨ ꯌꯦꯡꯉꯨ, ꯑꯩꯈꯣꯏ ꯃꯤꯁꯤꯡꯗꯤ ꯌꯥꯝ ꯌꯥꯝ ꯋꯥꯠꯂꯤꯃꯦꯕ꯫ ꯑꯩꯈꯣꯏ ꯌꯨꯅꯤꯌꯟ ꯑꯃꯒꯤ ꯆꯤꯌꯔꯃꯦꯟ ꯑꯣꯏꯕ ꯉꯝꯗꯦ꯫ ꯀꯤꯟꯇꯨ ꯑꯩꯈꯣꯏꯒꯤ ꯑꯣꯅꯦꯁꯇꯤꯒꯤ ꯀꯥꯔꯣꯟꯅ ꯍꯧꯖꯤꯛ ꯄꯥꯉꯟꯒꯤ ꯃꯅꯨꯡꯗ, ꯑꯦꯁ ꯐꯣꯔ ꯑꯦꯛꯖꯥꯝꯄꯜ, ꯑꯩꯈꯣꯏ ꯀꯔꯤ ꯂꯦꯚꯦꯜꯗ, ꯎꯄꯖꯤꯂꯥ ꯂꯦꯚꯦꯜ, ꯗꯤꯁꯇ꯭ꯔꯤꯛ ꯂꯦꯚꯦꯜꯗ ꯑꯥꯏꯟ ꯕꯤꯁꯌꯛ ꯁꯝꯄꯥꯗꯛ ꯑꯣꯏꯕ ꯑꯩꯈꯣꯏ ꯃꯅꯨꯡꯗ ꯌꯥꯎꯔꯤ꯫ ꯑꯦꯗꯚꯣꯀꯦꯠ ꯑꯖꯥꯗꯨꯔ ꯔꯍꯃꯥꯟ, ꯃꯥ ꯕꯔꯇꯃꯥꯟ ꯍꯧꯖꯤꯛꯇ ꯀꯔꯤꯗ, ꯀꯔꯤꯒꯤ ꯎꯄꯖꯤꯂꯥ ꯑꯋꯥꯃꯤ ꯂꯤꯒꯀꯤ ꯖꯦꯅꯔꯦꯜ ꯁꯦꯀ꯭ꯔꯦꯇꯔꯤꯅꯤ꯫ ꯑꯗꯒꯤ ꯑꯩꯈꯣꯏ ꯅꯨꯔꯨꯜ ꯏꯁꯂꯥꯝ ꯂꯩ꯫ ꯑꯗꯒꯤ ꯑꯩꯈꯣꯏꯒꯤ ꯀꯔꯤ ꯎꯄꯖꯤꯂꯥꯒꯤ ꯚꯥꯏꯁ ꯆꯤꯌꯔꯃꯦꯟ ꯅꯨꯔꯨꯜ ꯏꯁꯂꯥꯝꯒꯤ ꯋꯥꯏꯐ꯫ ꯑꯁꯨꯝ ꯇꯧꯗꯅ ꯑꯩꯈꯣꯏꯒꯤ ꯃꯅꯨꯡꯗ ꯄꯣꯂꯤꯇꯤꯀꯦꯜꯂꯤꯁꯨ ꯑꯦꯛꯕꯥꯔꯦ ꯀꯔꯤ ꯑꯣꯏꯔꯒꯁꯨ ꯑꯩꯈꯣꯏꯅ ꯉꯁꯥꯏ ꯄꯥꯔꯁꯦꯟꯇꯦꯖꯇ ꯌꯥꯝꯅ ꯋꯥꯠꯂꯒꯁꯨ ꯑꯩꯈꯣꯏ ꯁꯤ ꯑꯩꯈꯣꯏꯒꯤ ꯑꯦꯛꯇꯤꯚꯤꯇꯤꯁ ꯑꯗꯩ ꯑꯣꯅꯦꯁꯇꯤꯒꯤ ꯀꯥꯔꯣꯟꯅ ꯑꯩꯈꯣꯏ ꯑꯗꯨꯒꯨꯝꯕ ꯂꯩꯔꯤꯃꯤ꯫ BNPꯗꯁꯨ ꯑꯩꯈꯣꯏꯒꯤ ꯍꯧꯖꯤꯛꯇ ꯀꯃꯜꯒꯟꯖ ꯎꯄꯖꯤꯂꯥꯒꯤ ꯖꯦꯅꯔꯦꯜ ꯁꯦꯀ꯭ꯔꯦꯇꯔꯤꯒꯤ ꯗꯥꯌꯤꯠꯇꯣ ꯑꯟꯋꯥꯔ ꯍꯨꯁꯦꯟ ꯕꯥꯕꯨ ꯃꯥꯅ ꯄꯨꯔꯤꯃꯤ꯫ ꯑꯗꯨꯝ ꯇꯧꯔꯗꯅ ꯕꯤꯚꯤꯟꯅ ꯀꯔꯤꯗꯁꯨ ꯑꯩꯈꯣꯏꯒꯤ ꯑꯦꯛꯃꯥꯇ꯭ꯔ ꯑꯣꯅꯦꯁꯇꯤꯒꯤ ꯀꯥꯔꯣꯟꯅ ꯄꯣꯂꯤꯇꯤꯀꯦꯜꯂꯤꯁꯨ ꯑꯩꯈꯣꯏ ꯌꯥꯝꯅ ꯀꯔꯤꯅꯦꯕ ꯁꯥꯎꯟꯅꯤ, ꯑꯗꯨꯗꯒꯤ ꯀꯔꯤꯅꯤ, ꯀꯤꯟꯇꯨ ꯉꯁꯥꯏ ꯍꯥꯏꯕꯗꯨ ꯚꯣꯇꯔ ꯁꯪꯈ꯭ꯌꯥꯗꯤ ꯀꯣꯝꯅꯤꯗꯣ, ꯃꯤꯇꯩ ꯄꯥꯉꯟ ꯄꯨꯟꯁꯤꯜꯂꯒ ꯄꯥꯔꯂꯥꯃꯦꯟ ꯃꯦꯝꯕꯔ ꯑꯃ ꯁꯦꯝꯕꯗꯤ ꯀꯣꯅꯣꯚꯥꯕꯦ ꯁꯝꯚꯕ ꯅꯠꯇꯦ꯫ ꯑꯗꯨꯝ ꯑꯗꯨꯁꯨ ꯏꯟꯁꯥ ꯑꯜꯂꯥꯍ ꯍꯧꯖꯤꯛ ꯑꯣꯏꯔꯛꯀꯅꯤ꯫ ꯖꯦꯃꯣꯟ ꯁꯥꯇ꯭ꯔ ꯂꯤꯒꯀꯤ ꯀꯦꯟꯗ꯭ꯔꯤꯌ ꯀꯃꯤꯇꯤꯗ ꯄꯥꯉꯟ ꯃꯆꯥ ꯔꯤꯄ꯭ꯔꯖꯦꯟ ꯇꯧꯈꯤꯕ, ꯍꯧꯖꯤꯛ ꯃꯃꯥꯡꯉꯩꯗ ꯔꯤꯄ꯭ꯔꯖꯦꯟ ꯇꯧꯈꯤꯕ, ꯁꯦꯟꯇ꯭ꯔꯦꯜ ꯀꯃꯤꯇꯤꯗ ꯃꯦꯝꯕꯔ ꯑꯣꯏꯕ ꯑꯗꯨꯒꯨꯝꯕꯁꯨ ꯌꯥꯎꯏ꯫ ꯃꯥꯗꯨ ꯄꯣꯂꯤꯇꯤꯀꯦꯜ ꯁꯥꯏꯗꯇꯁꯨ ꯑꯩꯈꯣꯏꯒꯤ ꯄꯣꯖꯤꯁꯟꯁꯤ ꯌꯥꯝ ꯐꯩ꯫ ꯑꯗꯨꯅ ꯑꯩꯈꯣꯏꯒꯤ ꯁꯣꯁꯤꯌꯦꯜ ꯁ꯭ꯇꯦꯇꯁ, ꯁꯃꯥꯖꯤꯛ ꯃꯔꯖꯥꯗꯥꯁꯤ ꯃꯁꯤ ꯀꯔꯤꯅꯤ, ꯅꯠꯇꯕꯅꯤ, ꯌꯥꯝꯅ ꯁꯣꯠꯊꯕ ꯅꯠꯇꯕ꯫ ꯃꯤꯁꯤꯡ ꯋꯥꯠꯂꯤ ꯍꯥꯏꯗꯅ ꯃꯣꯏꯁꯤ ꯖꯥꯠ ꯃꯆꯥꯅꯤ ꯕꯥ ꯑꯗꯨꯝ ꯇꯧꯗꯅ ꯅꯦꯒ꯭ꯂꯦꯛ ꯇꯧꯕ ꯀꯔꯤ ꯅꯠꯇꯕ꯫ ꯑꯩꯈꯣꯏꯕꯨ ꯍꯦꯛꯇ ꯀꯔꯤꯅꯤ ꯍꯥꯏꯗꯅ ꯑꯐꯕ ꯖꯥꯠ ꯑꯃꯅꯤ ꯍꯥꯏꯗꯅ ꯃꯣꯏꯅ ꯂꯧꯏ꯫ ꯑꯗꯨꯅ ꯑꯩꯈꯣꯏ ꯁꯣꯁꯤꯌꯦꯜ ꯁ꯭ꯇꯦꯇꯁꯁꯤ ꯀꯣꯅꯣ ꯑꯣꯕꯁꯊꯥ ꯀꯔꯤ ꯅꯠꯇꯦ꯫ ꯖꯦꯃꯣꯟ ꯅꯨꯄꯤ ꯅꯍꯥ ꯂꯥꯏꯔꯤꯛ ꯁꯣꯜꯂꯛꯂꯦ ꯍꯧꯖꯤꯛ ꯃꯄꯥꯟꯗꯒꯤ ꯃꯌꯥꯡꯁꯤꯡꯅ ꯄ꯭ꯔꯣꯄꯣꯁ ꯇꯧꯔꯛꯄ ꯌꯥꯎꯈꯤꯑꯕ꯫ ꯄꯥꯉꯟ ꯅꯨꯄꯤ ꯃꯆꯥꯁꯤꯡ ꯑꯗꯨ ꯃꯈꯣꯏ ꯂꯨꯍꯣꯡꯕꯒꯤ ꯄ꯭ꯔꯣꯄꯣꯖꯦꯜ ꯇꯧꯔꯛꯄ ꯌꯥꯎꯏ꯫ ꯑꯩꯈꯣꯏꯅ ꯑꯩꯈꯣꯏꯒꯤ ꯃꯁꯤꯡ ꯌꯥꯝꯗꯕꯒꯤ ꯋꯥꯈꯜꯗꯁꯨ ꯑꯩꯈꯣꯏꯒꯤ ꯖꯥꯠ ꯑꯁꯤ ꯃꯨꯠꯇꯅꯕ ꯑꯗꯨꯒꯤ ꯀꯥꯔꯟꯅ ꯑꯩꯈꯣꯏ ꯄꯤꯗꯕꯅꯤ꯫ ꯔꯦꯌꯔ ꯇꯨ ꯍꯦꯛꯇ ꯕ꯭ꯔꯦꯀꯤꯡ ꯑꯣꯏꯔꯕꯁꯨ ꯑꯩꯈꯣꯏꯒꯤ ꯅꯨꯄꯤ ꯃꯆꯥ ꯑꯩꯈꯣꯏ ꯃꯅꯨꯡꯗ ꯊꯝꯕ, ꯑꯩꯈꯣꯏꯒꯤ ꯅꯤꯄꯥ ꯃꯆꯥ ꯑꯃꯒꯤ ꯑꯩꯈꯣꯏ ꯄꯥꯉꯟ ꯅꯨꯄꯤ ꯃꯆꯥ ꯂꯧꯕ, ꯁꯤꯒꯤ ꯀꯔꯤꯁꯤ ꯑꯩꯈꯣꯏ ꯆꯂꯥꯏꯗꯅ ꯂꯩꯔꯤꯃꯤ꯫ ꯑꯗꯨꯗꯒꯤ ꯀꯔꯤꯁꯤ ꯑꯩꯈꯣꯏꯒꯤ ꯁꯪꯁꯀ꯭ꯔꯤꯇꯤ, ꯀꯜꯆꯔꯒꯤ ꯗꯤꯛꯇꯁꯨ ꯑꯁꯤ ꯑꯩꯈꯣꯏ ꯁꯥꯎꯟꯅꯤ ꯍꯥꯏꯅ ꯑꯩꯍꯥꯛ ꯂꯧꯏ꯫ ꯀꯔꯤꯅ ꯑꯔꯥꯟ ꯍꯜ ꯍꯥꯏꯕꯗꯨꯁꯨ ꯌꯥꯎꯈ꯭ꯔꯤꯕꯅꯤ꯫ ꯑꯩꯈꯣꯏꯒꯤ ꯄꯥꯉꯟꯒꯤ ꯁꯪꯁꯀ꯭ꯔꯤꯇꯤꯁꯤ ꯑꯣꯅꯦꯛꯅ ꯍꯥꯏ ꯖꯦ ꯀꯔꯤꯒ ꯏꯁꯂꯥꯃꯤ ꯁꯪꯁꯀ꯭ꯔꯤꯇꯤꯒ ꯃꯅꯤꯄꯨꯔꯤ ꯁꯪꯁꯀ꯭ꯔꯤꯇꯤꯒ ꯃꯤꯛꯁꯅꯤ ꯍꯥꯏꯗꯅ꯫ ꯀꯤꯟꯇꯨ ꯑꯩꯍꯥꯛ ꯑꯗꯨꯝꯅ ꯃꯗꯨꯕꯨ ꯅꯦꯔꯦꯠ ꯇꯧꯗꯦ꯫ ꯀꯔꯤꯅ ꯌꯦꯡꯉꯣ, ꯑꯩꯈꯣꯏꯒꯤ ꯃꯅꯤꯄꯨꯔꯒꯤ ꯃꯅꯤꯄꯨꯔꯤ ꯕꯥ ꯃꯤꯇꯩ ꯁꯪꯁꯀ꯭ꯔꯤꯇꯤꯁꯤ ꯑꯩꯈꯣꯏꯒꯤ ꯑꯣꯔꯤꯖꯤꯅꯦꯜ ꯂꯩꯔꯝꯕ ꯁꯪꯁꯀ꯭ꯔꯤꯇꯤꯗꯨꯗꯒꯤ ꯃꯄꯥꯟꯗꯒꯤꯁꯨ ꯂꯧꯁꯤꯟꯕ ꯃꯇꯝ ꯃꯇꯝꯗ ꯌꯥꯎꯈ꯭ꯔꯤ꯫ ꯌꯦꯡꯉꯣ, ꯑꯩꯈꯣꯏ ꯄꯥꯉꯟ ꯆꯠꯈ꯭ꯔꯒ ꯑꯩꯈꯣꯏꯅ ꯄꯥꯉꯟꯅ ꯄꯨꯈꯤꯕ ꯁꯪꯁꯀ꯭ꯔꯤꯇꯤꯗꯨ ꯃꯤꯇꯩ ꯁꯪꯁꯀ꯭ꯔꯤꯇꯤꯅ ꯂꯧꯁꯤꯜꯂꯤ꯫ ꯑꯗꯣ ꯃꯤꯇꯩꯅ ꯃꯇꯝꯗꯨꯗ ꯙꯔꯃ ꯑꯃ, ꯑꯩꯈꯣꯏꯅ ꯙꯔꯃ ꯑꯃ ꯑꯣꯏꯕꯒꯤ ꯀꯥꯔꯣꯟꯅ ꯑꯗꯣ ꯁꯪꯁꯀ꯭ꯔꯤꯇꯤ ꯈꯤꯇꯪ ꯀꯔꯤ ꯇꯧꯔꯒꯁꯨ ꯃꯗꯨꯕꯨ ꯃꯄꯥꯜꯒꯤ ꯁꯪꯁꯀ꯭ꯔꯤꯇꯤꯅꯤ ꯍꯥꯏꯕ ꯌꯥꯗꯦ꯫ ꯃꯗꯨ ꯀꯔꯤꯅ, ꯃꯅꯤꯄꯨꯔꯒꯤ ꯃꯤ ꯈꯔꯅ ꯃꯗꯨ ꯑꯦꯗꯣꯞ ꯇꯧꯈ꯭ꯔꯕꯅꯤꯅ ꯃꯗꯨꯁꯨ ꯃꯅꯤꯄꯨꯔꯤ ꯁꯪꯁꯀ꯭ꯔꯤꯇꯤ ꯆꯤꯡꯉꯅꯤ꯫ ꯑꯦꯁ ꯐꯣꯔ ꯑꯦꯛꯖꯥꯝꯄꯜ, ꯌꯦꯡꯉꯨ, ꯑꯩꯈꯣꯏꯅ ꯁꯅꯥꯃꯍꯤꯖꯝꯗ ꯂꯩꯔꯤꯉꯩꯗ ꯃꯤꯇꯩꯅ ꯑꯗꯨ 1710ꯗ ꯀꯔꯤ ꯇꯧꯔ ꯃꯇꯨꯡꯗ, ꯍꯤꯟꯗꯨꯏꯖꯝꯗ ꯆꯪꯉꯒ ꯃꯇꯨꯡꯗ, ꯕꯥ 17ꯗ ꯄ꯭ꯔꯖꯥ ꯁꯥꯙꯥꯔꯟꯅ ꯆꯪꯉꯒ ꯃꯇꯨꯡꯗ ꯍꯤꯟꯗꯨꯏꯖꯝ ꯂꯥꯛꯑꯒ ꯃꯤꯇꯩꯒꯤ ꯀꯜꯆꯔꯗꯁꯨ ꯑꯣꯅꯦꯛ ꯆꯦꯟꯖ ꯂꯥꯛꯈ꯭ꯔꯦꯕ꯫ ꯖꯦꯇꯥ ꯁꯤ ꯑꯣꯅꯦꯛꯅ ꯙꯔꯃꯤꯌꯣ ꯀꯔꯤꯅ ꯍꯥꯏꯅ ꯄꯨꯏ, ꯁꯪꯁꯀ꯭ꯔꯤꯇꯤ ꯅꯠꯇꯦ ꯍꯥꯏꯅ ꯌꯥꯡ ꯍꯥꯏꯔꯤꯕꯅꯕꯨ ꯙꯔꯃꯤꯌꯣ ꯀꯔꯤꯗꯨꯁꯨ ꯑꯩꯈꯣꯏꯒꯤ ꯁꯪꯁꯀ꯭ꯔꯤꯇꯤꯒꯤ ꯄꯥꯔꯠ ꯑꯃꯅꯤ꯫ ꯀꯔꯤꯅ ꯑꯩꯈꯣꯏꯅ ꯀꯔꯝꯗꯧꯗꯅ ꯆꯥꯔꯤ, ꯀꯔꯝꯗꯧꯅ ꯇꯧꯔꯤ, ꯀꯔꯝꯗꯧꯗꯅ ꯑꯩꯈꯣꯏ ꯙꯔꯃ ꯀꯔꯃ ꯇꯧꯏ, ꯑꯗꯨꯁꯨ ꯀꯜꯆꯔꯒꯤ ꯍꯦꯛꯇ ꯄꯥꯔꯠꯅꯤ꯫ ꯑꯗꯣ ꯑꯩꯁꯦ ꯀꯔꯤꯗ ꯁꯅꯥꯃꯍꯤꯖꯝꯗꯒꯤ ꯍꯤꯟꯗꯨꯏꯖꯝꯗ ꯂꯥꯛꯂꯒ ꯀꯜꯆꯔꯒꯤꯁꯦ ꯆꯦꯟꯖ ꯑꯣꯏꯈꯤꯕꯗꯨ, ꯑꯗꯨꯁꯨ ꯃꯄꯥꯜꯒꯤ ꯁꯪꯁꯀ꯭ꯔꯤꯇꯤꯅꯦꯅ ꯍꯥꯏꯇꯥꯕ, ꯑꯇꯩ ꯁꯪꯁꯀ꯭ꯔꯤꯇꯤꯅꯦ꯫ ꯑꯗꯨꯗꯤ ꯃꯨꯁꯜꯃꯥꯟꯅ ꯄꯨꯔꯛꯂꯒ ꯃꯅꯤꯄꯨꯔꯗ ꯑꯦꯗꯣꯞ ꯑꯣꯏꯈ꯭ꯔꯤꯕꯗꯨ, ꯃꯗꯨꯁꯨ ꯃꯅꯤꯄꯨꯔꯤ ꯀꯜꯆꯔ, ꯀꯔꯤ, ꯀꯜꯆꯔ꯫ ꯑꯗꯨꯒꯤ ꯃꯈꯥꯗ ꯌꯦꯡꯉꯨ, ꯑꯩꯈꯣꯏꯒꯤ ꯙꯔꯃ ꯀꯔꯃ, ꯕꯤꯆꯥꯔ ꯑꯆꯥꯔ, ꯑꯩꯈꯣꯏ ꯄꯥꯜꯂꯤꯕꯁꯤ, ꯄꯥꯉꯟ ꯄꯥꯜꯂꯤꯕꯁꯤ ꯌꯨꯝ ꯑꯃ, ꯌꯨꯝꯗꯨꯒꯤ ꯀꯔꯤ ꯑꯃꯅꯦꯅ, ꯌꯨꯅꯤꯠ ꯑꯃꯅꯦꯅ ꯂꯧꯒꯦ꯫ ꯑꯗꯨꯗꯒꯤ ꯌꯨꯝꯅꯥꯛ ꯁꯥꯒꯩ ꯍꯥꯏꯔꯦ꯫ ꯌꯨꯝꯅꯥꯛ ꯁꯥꯒꯩꯗꯨ ꯁꯥꯒꯩ ꯑꯃ, ꯃꯥꯅꯦ, ꯃꯣꯏ ꯄꯨꯟꯁꯤꯜꯂꯒ ꯃꯗꯨꯅ ꯃꯗꯨꯕꯨ ꯂꯧꯏ꯫ ꯈꯨꯜ ꯑꯃꯗ ꯌꯨꯝꯅꯥꯛ ꯁꯥꯒꯩ ꯑꯃ ꯂꯩꯕꯁꯨ ꯂꯩ ꯌꯥꯎꯏ꯫ ꯃꯗꯨꯅ ꯀꯥꯁ ꯀ꯭ꯂꯦꯟꯗꯒꯤ, ꯀ꯭ꯂꯦꯟ ꯇꯣꯉꯥꯟꯕ ꯑꯣꯏꯔꯒ ꯁꯥꯒꯩ ꯑꯅꯤ ꯑꯣꯏꯕꯁꯨ ꯌꯥꯎꯏ꯫ ꯑꯗꯨ ꯈꯨꯟꯗꯨ ꯌꯨꯝꯅꯥꯛ ꯁꯥꯒꯩꯗꯒꯤ ꯈꯨꯟ ꯂꯥꯛꯂꯦ꯫ ꯈꯨꯜꯒꯤ ꯃꯊꯛꯇ ꯑꯩꯈꯣꯏ ꯈꯨꯝꯕꯨꯛ ꯍꯥꯏꯅ ꯂꯩ꯫ ꯈꯨꯜ ꯑꯅꯤ ꯑꯍꯨꯝꯅ ꯄꯨꯟꯁꯤꯜꯂꯒ ꯈꯨꯝꯕꯨꯛ꯫ ꯑꯗꯨꯗꯩ ꯈꯨꯝꯕꯨꯛꯇꯨꯒꯤ ꯃꯅꯨꯡꯗ ꯂꯩꯕꯥꯛ ꯍꯥꯏꯔꯦ꯫ ꯂꯩꯕꯥꯛꯁꯤꯅ ꯑꯩꯈꯣꯏꯒꯤ ꯁꯨꯄ꯭ꯔꯤꯝ ꯀꯔꯤꯅꯦꯕ, ꯑꯁꯇꯥ ꯕꯪꯒ꯭ꯂꯥꯗꯦꯁꯇ ꯂꯩꯔꯤꯕ ꯑꯩꯈꯣꯏ ꯄꯥꯉꯟꯒꯤꯗꯤ ꯚꯥꯅꯨꯒꯥꯁ ꯑꯦꯂꯥꯀꯥꯗ ꯂꯩꯔꯤꯕ ꯄꯥꯉꯟ ꯄꯨꯝꯅꯃꯛꯅ ꯄꯨꯟꯁꯤꯜꯂꯒ ꯑꯩꯈꯣꯏ ꯂꯩꯕꯥꯛ ꯍꯥꯏꯅ ꯈꯪꯅꯔꯦ꯫ ꯑꯗꯨ ꯑꯩꯈꯣꯏꯒꯤ ꯕꯤꯆꯥꯔ ꯑꯆꯥꯔ, ꯖꯦꯀꯣꯅꯣ ꯀꯔꯤ ꯕꯦꯄꯥꯔꯁꯤ ꯌꯨꯝꯗꯒꯤ ꯉꯁꯥꯏꯒꯤ ꯌꯨꯝꯅꯥꯛ ꯁꯥꯒꯩ ꯈꯨꯟ, ꯑꯗꯨꯗꯒꯤ ꯈꯨꯝꯕꯨꯛ, ꯈꯨꯝꯕꯨꯛꯇꯒꯤ ꯂꯩꯕꯥꯛ, ꯃꯍꯨꯝꯗꯧꯗꯨꯅ ꯕꯤꯆꯥꯔ ꯑꯆꯥꯔ ꯀꯔꯤ ꯀꯔꯥ ꯇꯧꯕꯁꯤ ꯃꯊꯪ ꯃꯊꯪ ꯑꯃꯅ ꯇꯧꯗ꯭ꯔꯦ, ꯃꯊꯪ ꯃꯊꯪ ꯑꯦꯄꯤꯜ ꯃꯊꯛꯀꯤ ꯀꯔꯤꯗ ꯆꯠꯂꯒ ꯕꯤꯆꯥꯔ ꯑꯆꯥꯔꯁꯦ ꯑꯩꯈꯣꯏ ꯂꯣꯏꯁꯤꯜꯂꯝꯃꯤ꯫ ꯍꯥꯟꯅ ꯀꯦꯁ ꯕꯦꯁ ꯌꯥꯝꯅ ꯋꯥꯠꯂꯝꯃꯤ, ꯀꯣꯔꯠꯇ ꯆꯠꯄꯁꯤ ꯌꯥꯝ ꯋꯥꯠꯂꯝꯃꯤ, ꯑꯩꯈꯣꯏ ꯃꯁꯦꯜ ꯂꯣꯏꯁꯤꯟꯅꯔꯝꯃꯤ꯫ ꯑꯗꯨ ꯑꯍꯜ ꯂꯃꯟ ꯐꯝꯃꯒ ꯑꯩꯈꯣꯏ ꯕꯤꯚꯤꯟꯅ ꯃꯐꯝꯗ, ꯕꯤꯁꯦꯁ ꯀꯔꯤ ꯁꯦꯟꯇꯔ ꯃꯐꯝ ꯑꯃꯗ, ꯑꯣꯄꯦꯟ ꯃꯐꯝꯗ ꯐꯝꯂꯒ ꯑꯍꯜ ꯂꯃꯟꯅ ꯕꯤꯆꯥꯔ ꯑꯆꯥꯔ ꯇꯧꯔꯝꯃꯤ꯫ ꯍꯧꯖꯤꯛꯇꯤ ꯃꯗꯨꯁꯨ ꯈꯔ ꯋꯥꯠꯁꯤꯜꯂꯛꯈ꯭ꯔꯦ꯫ ꯍꯧꯖꯤꯛꯅ ꯑꯩꯈꯣꯏ ꯀꯣꯔꯠꯇ ꯀꯔꯤꯗ ꯆꯠꯄ ꯌꯥꯎꯈꯠꯂꯛꯂꯦ ꯍꯧꯖꯤꯛ꯫ ꯃꯁꯤꯁꯨ ꯌꯥꯝꯅ ꯍꯥꯏꯔꯤꯕꯅꯕꯨ, ꯃꯁꯤꯁꯨ ꯀꯣꯃꯥꯏꯕ ꯗꯔꯀꯥꯔꯅꯤ꯫ ꯑꯩꯈꯣꯏꯒꯤ ꯍꯥꯟꯅꯒꯤ ꯈꯨꯟ, ꯈꯨꯟꯕꯨꯛ, ꯂꯩꯕꯥꯛꯀꯤ ꯑꯦꯗꯃꯤꯅꯤꯁꯇ꯭ꯔꯦꯁꯟꯗꯣ ꯑꯃꯨꯛꯀ ꯏꯁꯇꯥꯕ꯭ꯂꯤꯁ ꯇꯧꯕ ꯍꯧꯖꯤꯛ ꯈꯔ ꯂꯨꯖ ꯑꯣꯏꯈ꯭ꯔꯦ꯫ ꯃꯁꯤ ꯌꯥꯝꯅ ꯑꯃꯨꯛꯀ ꯀꯔꯤ ꯇꯧꯕ, ꯁ꯭ꯇ꯭ꯔꯣꯡ ꯇꯧꯕ ꯌꯥꯝꯅ ꯃꯊꯧ ꯇꯥꯏꯌꯦꯅ ꯈꯜꯂꯤ꯫ ꯑꯗꯨꯗꯒꯤ ꯙꯔꯃ ꯀꯔꯃ, ꯑꯩꯈꯣꯏ ꯙꯥꯔꯃꯤꯛꯅꯦ ꯂꯧꯕ ꯌꯥꯏ꯫ ꯍꯥꯟꯅꯗꯒꯤ ꯅꯃꯥꯖ, ꯔꯨꯖꯥ, ꯍꯖ, ꯖꯀꯥꯠ, ꯑꯩꯈꯣꯏꯒꯤ ꯏꯁꯂꯥꯝꯒꯤ ꯁꯤ ꯆꯠꯅꯤꯡꯉꯥꯏꯗꯣ ꯑꯩꯈꯣꯏ ꯆꯠꯄꯒꯤ ꯍꯣꯠꯅꯩ꯫ ꯑꯗꯨ ꯔꯤꯁꯦꯟꯠꯂꯤ ꯑꯇꯣꯝ ꯑꯗꯨꯗꯁꯨ ꯈꯔ ꯔꯤꯂꯦꯛꯁꯟ ꯂꯥꯛꯂꯦ꯫ ꯑꯗꯨ ꯃꯁꯤ ꯙꯔꯃ ꯀꯔꯃ ꯇꯧꯕꯁꯤ ꯌꯥꯝꯅ ꯑꯐꯕ ꯄꯣꯠ꯫ ꯖꯦꯀꯨꯅꯣ ꯙꯔꯃ ꯐꯠꯇꯕ ꯋꯥ ꯍꯥꯏꯗꯕ ꯑꯐꯕ ꯋꯥꯅꯤ ꯃꯤꯕꯨ ꯀꯔꯤ ꯇꯧꯕꯒꯤ꯫ ꯑꯗꯨꯅ ꯙꯔꯃ ꯀꯔꯃꯒꯤ ꯋꯥ ꯑꯁꯤꯁꯨ ꯌꯥꯝꯅ ꯈꯟꯊꯕꯩ ꯗꯔꯀꯥꯔꯅꯤ꯫ ꯑꯩꯈꯣꯏ ꯃꯁꯤꯕꯨ ꯑꯩꯈꯣꯏ ꯑꯦꯁꯦꯟꯁꯤꯌꯦꯜꯗꯣ ꯑꯗꯨ ꯇꯧꯕ꯫ ꯑꯗꯨꯒꯤ ꯑꯔꯊ ꯀꯔꯤꯅ ꯇꯥꯕ? ꯖꯦ ꯑꯣꯟꯅꯅꯣ ꯀꯜꯆꯔꯒ ꯙꯔꯃꯒ ꯌꯥꯛꯇꯤ ꯑꯃꯠꯇꯅꯦ ꯍꯥꯏꯅ ꯈꯜꯂꯤ꯫ ꯁꯤ ꯙꯔꯃꯗꯒꯤ, ꯙꯔꯃꯁꯨ ꯀꯜꯆꯔꯒꯤ, ꯙꯔꯃꯤꯌꯣ ꯑꯩꯈꯣꯏꯒꯤ ꯕꯤꯚꯤꯟꯅ ꯑꯆꯥꯔ ꯑꯆꯔꯣꯟ ꯑꯗꯨꯁꯨ ꯀꯜꯆꯔꯒꯤ ꯄꯥꯔꯠꯅꯤ꯫ ꯑꯗꯨꯅ ꯑꯩꯈꯣꯏ ꯃꯁꯤꯁꯨ ꯈꯟꯊꯕ ꯗꯔꯀꯥꯔꯅꯤ꯫ ꯖꯦ ꯑꯩꯈꯣꯏꯒꯤ ꯑꯦꯁꯦꯟꯁꯤꯌꯦꯜ ꯙꯔꯃ, ꯖꯦꯃꯣꯟ ꯃꯤꯇꯩꯅ ꯍꯤꯟꯗꯨ ꯙꯔꯃ ꯑꯌꯥꯝꯕꯅ ꯀꯔꯤ ꯇꯧꯔꯤ, ꯈ꯭ꯔꯤꯁꯇꯥꯟ ꯑꯣꯏꯕꯁꯨ ꯑꯃꯅꯤ ꯌꯥꯎꯔꯦ, ꯑꯗꯨꯗꯒꯤ ꯀꯔꯤꯁꯨ ꯁꯅꯥꯃꯍꯤꯖꯝꯗ ꯂꯩꯕꯁꯨ ꯌꯥꯎꯔꯤ꯫ ꯃꯥꯒꯤ ꯙꯔꯃꯗꯨ ꯆꯠꯄ, ꯃꯁꯤ ꯑꯩꯈꯣꯏꯒꯤ ꯌꯥꯝꯅ ꯀꯥꯟꯅꯒꯅꯤ꯫ ꯑꯩꯈꯣꯏꯅ ꯃꯨꯁꯜꯃꯥꯟꯅꯤ ꯍꯥꯏꯔꯤꯕꯅꯤꯅ ꯃꯨꯁꯜꯃꯥꯟ ꯙꯔꯃꯒꯤ ꯑꯦꯁꯦꯟꯁꯤꯌꯦꯜ ꯐꯔꯖ ꯍꯥꯏꯅ ꯂꯩꯔꯤ, ꯁꯨꯟꯅꯠ ꯍꯥꯏꯅ ꯂꯩꯔꯤ, ꯑꯗꯨꯁꯤꯡꯗꯨ ꯑꯩꯈꯣꯏ ꯁ꯭ꯇ꯭ꯔꯤꯛꯂꯤ ꯑꯗꯨ ꯀꯔꯤ ꯇꯧꯒꯗꯕꯅꯤ, ꯆꯠꯀꯗꯕꯅꯤ꯫ ꯑꯗꯒꯤ ꯃꯊꯪꯗ ꯄꯥꯡꯒꯜ ꯈꯨꯟꯅꯥꯏꯒꯤ ꯑꯣꯐꯤꯁ ꯑꯗꯥꯂꯠꯇ ꯊꯕꯛ ꯊꯅꯥ ꯇꯧꯕ, ꯉꯁꯥꯏ ꯌꯥꯝꯅ ꯍꯥꯏꯕꯗꯨꯁꯨ ꯌꯥꯎꯈ꯭ꯔꯦ꯫ ꯍꯥꯟꯅꯗꯒꯤ ꯕꯦꯁ ꯏꯝꯄ꯭ꯔꯨꯚ ꯑꯣꯏꯔꯛꯂꯦ꯫ ꯍꯧꯖꯤꯛ ꯑꯣꯐꯤꯁ ꯑꯗꯥꯂꯠ ꯆꯠꯂꯒ ꯄꯥꯡꯒꯜ ꯄ꯭ꯔꯥꯏ ꯑꯣꯐꯤꯁꯇ ꯍꯧꯖꯤꯛ ꯐꯪꯉꯦ꯫ ꯀꯤꯟꯇꯨ ꯌꯥꯝꯅ ꯉꯁꯥꯏ ꯍꯥꯏꯕꯗꯨꯁꯨ ꯌꯥꯎꯈ꯭ꯔꯦ, ꯀꯨꯅꯨ ꯀꯨꯅꯨ ꯁꯦꯛꯇꯔꯗ ꯍꯧꯖꯤꯛꯁꯨ ꯂꯩꯇ꯭ꯔꯤ꯫ ꯑꯗꯨ ꯃꯍꯩꯃ ꯀꯔꯤ ꯇꯧꯕ ꯗꯔꯀꯥꯔꯅꯤ? ꯑꯩꯈꯣꯏꯒꯤ ꯅꯤꯖꯁ꯭ꯋ ꯀꯣꯑꯣꯄꯔꯦꯇꯤꯚ ꯇꯧꯔꯗꯅ, ꯁꯦꯌꯔ ꯍꯣꯜꯗꯔ ꯀꯔꯤ ꯇꯧꯗꯅ, ꯀꯝꯄꯅꯤ ꯐꯣꯔꯝ ꯇꯧꯔꯗꯅ, ꯕꯤꯖꯤꯅꯦꯁ ꯕꯥ ꯕꯤꯚꯤꯟꯅ ꯀꯔꯤ ꯏꯁꯇꯥꯕ꯭ꯂꯤꯁꯃꯦꯟꯠ ꯕꯥ ꯀꯔꯤ ꯇꯧꯕ, ꯀꯝꯄꯅꯤ ꯂꯤꯡꯈꯠꯄ ꯌꯥꯝꯅ ꯑꯦꯁꯦꯟꯁꯤꯌꯦꯜꯅꯤ꯫ ꯑꯗꯨ ꯀꯝꯄꯅꯤ ꯂꯤꯡꯈꯠꯇꯅ ꯃꯗꯨꯁꯤꯡꯗꯨ ꯑꯩꯈꯣꯏ ꯃꯗꯨꯗ ꯄꯥꯔꯇꯤꯁꯤꯄꯦꯁꯟ ꯇꯧꯔꯕꯗꯤ ꯑꯩꯈꯣꯏꯒꯤ ꯅꯦꯛꯁ ꯖꯦꯅꯦꯔꯦꯁꯟ ꯀꯔꯤ ꯇꯧꯒꯅꯤ? ꯑꯗꯨ ꯅꯠꯇꯗꯅ ꯑꯩꯈꯣꯏꯅ ꯑꯗꯨꯒꯨꯝꯕꯗꯨ ꯇꯧꯗ꯭ꯔꯗꯤ, ꯀꯝꯄꯅꯤ ꯇꯧꯗ꯭ꯔꯕ ꯕꯥ ꯀꯝꯄꯅꯤ ꯐꯣꯔꯝ ꯇꯧꯔꯗꯅ ꯃꯗꯨꯗ ꯀꯔꯤ ꯇꯧꯔꯕꯗꯤ ꯑꯩꯈꯣꯏ ꯊꯕꯛ ꯑꯆꯧ ꯑꯆꯧꯕꯁꯨ ꯄꯥꯏꯕ ꯌꯥꯒꯅꯤ꯫ ꯃꯍꯩꯒꯤ ꯃꯔꯝꯗꯁꯨ ꯑꯩꯈꯣꯏ ꯑꯃꯨꯛꯇꯪ ꯈꯟꯗꯕ ꯊꯣꯛꯏ ꯍꯥꯏꯅ ꯈꯜꯂꯤ꯫ ꯁꯤꯗ ꯑꯩꯈꯣꯏꯒꯤ ꯑꯦꯗꯨꯀꯦꯁꯟꯒꯤ ꯀꯔꯤ ꯑꯁꯤ, ꯂꯥꯏꯔꯤꯛ ꯂꯥꯏꯁꯨ ꯇꯝꯕꯁꯤ, ꯕꯤꯁꯦꯁ ꯀꯣꯔꯤ ꯑꯩꯍꯥꯛꯅ ꯍꯥꯏꯒꯗꯧꯔꯤꯁꯤ ꯏꯪꯒ꯭ꯔꯦꯖꯤ ꯇꯝꯕꯒꯤ ꯃꯔꯝꯗ꯫ ꯁꯤ ꯑꯩꯍꯥꯛꯅ ꯉꯁꯥꯏ ꯍꯥꯏꯕꯗꯁꯨ ꯌꯥꯎꯈ꯭ꯔꯦ꯫ ꯕ꯭ꯔꯤꯇꯤꯁ ꯑꯃꯣꯜꯗꯗꯤ ꯈꯨꯞ ꯌꯥꯝꯅ ꯋꯥꯠꯂꯝꯃꯦꯕ꯫ ꯑꯗꯩ ꯄꯥꯀꯤꯁꯇꯥꯅꯤ ꯑꯃꯣꯜ ꯂꯥꯛꯂꯦ, ꯈꯖꯤꯛ ꯈꯖꯤꯛ ꯇꯧꯗꯅ ꯏꯝꯄ꯭ꯔꯨꯚ ꯑꯣꯏꯔꯛꯏꯃꯤ꯫ ꯑꯩꯈꯣꯏ ꯄꯥꯀꯤꯁꯇꯥꯅꯤ ꯑꯃꯣꯜꯗꯅꯤ ꯀꯔꯤ ꯇꯧꯔꯛꯏꯁꯤ꯫ ꯑꯗꯨ ꯑꯣꯏꯔꯒꯁꯨ ꯃꯇꯝꯗꯨꯗꯁꯨ ꯑꯦꯛꯖꯥꯝ ꯃꯤ ꯑꯃ ꯒ꯭ꯔꯦꯖꯨꯑꯦꯁꯟ ꯑꯣꯏꯕꯗ ꯆꯍꯤ 10, 5, 10 ꯑꯗꯨꯝꯗꯧꯅ ꯋꯦꯠ ꯇꯧꯔꯒ ꯑꯃꯃꯝ ꯊꯣꯔꯛꯑꯝꯃꯤ꯫ ꯑꯗꯣ ꯑꯜꯂꯥꯒꯤ ꯔꯍꯃꯠ, ꯍꯧꯖꯤꯛ ꯑꯩꯈꯣꯏꯒꯤ ꯃꯨꯚꯃꯦꯟꯠꯀꯤ ꯔꯤꯖꯜꯠ ꯑꯩꯈꯣꯏ ꯈꯔ ꯆꯦꯟꯖ ꯑꯣꯏꯔꯛꯂꯦ꯫ ꯆꯦꯟꯖ ꯑꯣꯏꯔꯗꯅ ꯍꯧꯖꯤꯛ ꯂꯤꯇꯔꯦꯁꯤ ꯔꯦꯠꯁꯨ ꯕꯥꯔꯤꯔꯦ, ꯁꯥꯔꯚꯤꯁ ꯍꯣꯜꯗꯔꯁꯨ ꯕꯥꯔꯤꯔꯦ, ꯕꯤꯚꯤꯟꯅ ꯑꯣꯐꯤꯁ ꯑꯗꯥꯂꯠꯇ ꯍꯧꯖꯤꯛ ꯊꯕꯛ ꯇꯧꯕ ꯌꯥꯝ ꯂꯩꯔꯦ꯫ ꯀꯔꯤꯗ ꯕꯤꯁꯦꯁ ꯀꯣꯔꯤ 80ꯒꯤ ꯃꯇꯨꯡꯗ ꯁꯤ ꯕꯦꯁ ꯆꯦꯟꯖ ꯂꯥꯛꯈ꯭ꯔꯤꯕ꯫ ꯑꯗꯨꯗꯒꯤ ꯍꯥꯟꯅꯅ ꯑꯩꯈꯣꯏ ꯉꯁꯥꯏ ꯍꯥꯏꯔꯤꯕꯗꯣ ꯂꯣꯜꯒꯤ ꯀꯔꯤꯒꯤ ꯀꯥꯔꯅ ꯀꯝꯄꯤꯇꯤꯁꯟꯗꯁꯨ ꯈꯔ ꯀꯔꯤ ꯑꯣꯏꯔꯝꯃꯤ꯫ ꯍꯧꯖꯤꯛꯅ ꯇ꯭ꯔꯥꯏꯕꯦꯜ ꯀꯣꯇꯥꯒ꯭ꯔꯥꯁꯤ ꯂꯥꯛꯄꯗꯒꯤ ꯑꯩꯈꯣꯏ ꯀꯩꯁꯨ, ꯑꯩꯈꯣꯏ ꯐꯥꯔꯁꯇꯗꯤ ꯑꯩꯈꯣꯏ ꯃꯗꯨꯁꯨ ꯂꯧꯈꯤꯗ꯭ꯔꯕ꯫ ꯇ꯭ꯔꯥꯏꯕꯦꯜ ꯀꯣꯇꯥ ꯂꯥꯛꯑꯒꯁꯨ ꯑꯇꯩꯅ ꯂꯧꯔꯒ ꯑꯩꯈꯣꯏꯅ ꯂꯧꯗꯗꯅ ꯑꯩꯈꯣꯏ ꯀꯔꯤꯗ ꯂꯩꯍꯧꯕ, ꯑꯩꯈꯣꯏꯅ ꯇ꯭ꯔꯥꯏꯕꯦꯜ ꯅꯠꯇꯦ ꯍꯥꯏꯗꯅ, ꯑꯁꯤꯁꯨ ꯑꯩꯈꯣꯏꯒꯤ ꯔꯣꯡ ꯗꯤꯁꯤꯖꯟ ꯑꯃꯅꯤ꯫ ꯑꯗꯨ ꯑꯁꯤꯁꯤꯡꯁꯤ ꯂꯧꯕꯗꯒꯤ ꯍꯦꯟꯅ ꯕꯤꯁꯦꯁ ꯀꯣꯔꯤ ꯃꯦꯗꯤꯀꯦꯜ ꯂꯥꯏꯟꯗ, ꯗꯥꯛꯇꯔꯤ ꯂꯥꯏꯟꯗ ꯇꯝꯕ ꯃꯁꯤꯡ ꯌꯥꯝ ꯂꯩꯈ꯭ꯔꯦ꯫ ꯑꯗꯨꯅ ꯁꯤꯁꯤꯡꯁꯤ ꯑꯥꯐꯇꯔ 80 ꯆꯦꯟꯖ ꯑꯣꯏꯔꯛꯏꯕꯅꯤ꯫ ꯑꯗꯨꯗꯩ ꯂꯥꯛꯂꯦ 2000ꯒꯤ ꯃꯇꯨꯡꯁꯤꯗꯗꯤ ꯏꯟꯁꯥꯜꯂꯥ ꯑꯩꯈꯣꯏꯒꯤ ꯀꯔꯤꯁꯤ ꯌꯥꯝꯅ ꯀꯔꯤ ꯇꯧꯔꯦ ꯍꯧꯖꯤꯛ, ꯑꯦꯗꯃꯤꯅꯤꯁꯇ꯭ꯔꯦꯁꯟꯗꯁꯨ ꯑꯃꯅꯤ ꯂꯩꯕ ꯌꯥꯎꯔꯛꯂꯦ꯫ ꯑꯗꯒꯤ ꯀꯦꯗꯔ ꯁꯔꯚꯤꯁ, BCSꯇꯁꯨ ꯕꯦꯁ ꯑꯃꯅꯤ ꯄꯥꯔꯇꯤꯁꯤꯄꯦꯠ ꯇꯧꯔꯦ, ꯐꯣꯔꯦꯟ ꯁꯔꯚꯤꯁꯇ ꯌꯥꯎꯁꯤꯟꯕ ꯌꯥꯎꯔꯛꯂꯦ, ASP ꯑꯅꯤ ꯁꯨꯈ꯭ꯔꯦ꯫ ꯑꯍꯨꯝ ꯇꯧꯗꯅ ꯀꯔꯤꯗꯁꯨ ꯂꯩ, ꯑꯦꯗꯃꯤꯅꯤꯁꯇ꯭ꯔꯦꯁꯟꯗ ꯂꯩ꯫ ꯑꯗꯣ ꯑꯁꯤ ꯀꯔꯤ ꯏꯝꯄ꯭ꯔꯨꯚꯁꯤ ꯑꯥꯐꯇꯔ 80ꯗꯒꯤ ꯍꯧꯔꯛꯂꯒ ꯍꯧꯖꯤꯛ 2000 ꯃꯇꯨꯡꯗ ꯏꯝꯄ꯭ꯔꯨꯚꯁꯤ ꯑꯔꯣ ꯁ꯭ꯄꯤꯗꯁꯤ ꯍꯦꯜꯂꯛꯏꯕ꯫ ꯑꯗꯣ ꯃꯥꯅꯤ꯫ ꯑꯗꯨ ꯑꯔꯣꯁꯨ ꯃꯁꯤ ꯄꯥꯔꯥꯏꯅꯕ ꯑꯩꯈꯣꯏ ꯍꯣꯠꯅꯕ ꯇꯥꯏ꯫ ꯑꯗꯨ ꯑꯁꯤꯅꯤ ꯍꯥꯏꯗ ꯀꯩꯅꯣ ꯀ꯭ꯋꯦꯁꯆꯟ ꯂꯩꯔꯕꯗꯤ, ꯍꯣꯏ, ꯑꯣꯖꯥ꯫ ꯍꯣꯏ, ꯑꯣꯖꯥ꯫ ꯌꯥꯝ ꯅꯨꯡꯉꯥꯏꯖꯩ, ꯑꯣꯖꯥ꯫ ꯑꯣꯖꯥꯅ ꯀꯩꯅꯣꯒꯤ ꯁꯣꯁꯤꯌꯣ ꯏꯀꯣꯅꯣꯃꯤ ꯑꯃꯁꯨꯡ ꯀꯩꯅꯣꯒꯤ ꯀꯜꯆꯔꯒꯤ ꯆꯥꯎꯈꯠꯄ ꯑꯃꯗꯤ ꯁꯣꯁꯤꯌꯦꯜ ꯁ꯭ꯇ꯭ꯔꯛꯆꯔ ꯀꯔꯝꯕ ꯐꯤꯕꯝꯗ ꯉꯥꯛꯅ ꯂꯩꯕ ꯕꯪꯒ꯭ꯂꯥꯗꯦꯁꯇ ꯑꯃꯁꯨꯡ ꯍꯧꯖꯤꯛ ꯍꯧꯖꯤꯛ ꯑꯣꯏꯔꯤꯕ ꯐꯤꯕꯝꯁꯤ ꯃꯌꯥꯝꯒꯤ ꯃꯐꯝꯗ ꯊꯝꯖꯕꯁꯤ ꯑꯗꯨꯛꯀꯤ ꯃꯇꯤꯛ ꯅꯨꯡꯉꯥꯏꯖꯩ꯫ ꯑꯗꯣ ꯍꯣꯏ ꯑꯣꯖꯥ, ꯑꯗꯨ ꯑꯣꯏꯗꯤ ꯑꯩꯈꯣꯏ ꯇꯥꯡꯀꯛ ꯑꯁꯤꯗ ꯑꯣꯖꯥꯗꯒꯤ ꯈꯪꯖꯅꯤꯡꯕ ꯈꯔ ꯑꯩꯈꯣꯏ ꯀ꯭ꯋꯦꯁꯆꯟ ꯑꯦꯟ ꯑꯟꯁꯔꯒꯤ ꯃꯑꯣꯡꯗ ꯑꯣꯖꯥꯗ ꯑꯗꯨꯝ ꯊꯝꯖꯒꯦ꯫ ꯗꯔꯥ ꯍꯥꯏꯕꯤꯌꯨ ꯗꯔꯥ꯫